ꯑꯩꯒꯤ ꯅꯨꯡꯁꯤꯖꯔꯕ ꯏꯔꯩꯕꯥꯛꯆꯥꯁꯤꯡ, ꯈꯨꯔꯨꯝꯖꯔꯤ꯫ ꯃꯟ ꯀꯤ ꯕꯥꯠꯀꯤ ꯊꯧꯔꯝ, ꯍꯥꯏꯕꯗꯤ ꯑꯩꯒꯤ ꯏꯃꯨꯡ ꯃꯅꯨꯡꯒ ꯎꯅꯕꯒꯤ ꯅꯨꯡꯉꯥꯏꯔꯕ ꯇꯥꯟꯖꯥ ꯑꯁꯤꯗ ꯑꯗꯣꯝꯒ ꯎꯅꯕꯗ ꯑꯁꯨꯛꯀꯤ ꯃꯇꯤꯛ ꯄꯨꯛꯅꯤꯡ ꯄꯦꯟꯖꯩ꯫ ꯑꯁꯤꯒꯨꯝꯕ ꯈꯣꯡꯆꯠ ꯑꯁꯤ ꯉꯁꯤꯗꯤ ꯇꯥꯡꯀꯛ 108 ꯁꯨꯔꯦ꯫ ꯇꯥꯡꯀꯛ 108 ꯁꯨꯔꯛꯄ ꯍꯥꯏꯕꯁꯤ ꯃꯁꯤꯒꯤ ꯁꯦꯡꯂꯕ ꯋꯥꯈꯜꯂꯣꯟ ꯑꯃꯗꯤ ꯈꯟꯊꯅꯤꯡꯉꯥꯏ ꯑꯣꯏꯔꯕ ꯑꯃꯅꯤ꯫ ꯃꯥꯂꯥ ꯑꯃꯗ ꯄꯨꯛꯅꯤꯡ 108ꯒꯤ ꯖꯞ 108, ꯂꯥꯏꯐꯝ 108, ꯃꯟꯗꯤꯔꯁꯤꯡꯒꯤ ꯁꯤꯔꯤ 108, ꯀꯥꯡꯁꯤ 108ꯒꯤ ꯑꯁꯤꯒꯨꯝꯕ ꯇꯥꯡꯀꯛ 108 ꯑꯁꯤ ꯄꯨꯛꯅꯤꯡꯒꯤ ꯁꯦꯡꯂꯕ, ꯅꯣꯜꯂꯨꯛꯄ ꯑꯃꯗꯤ ꯊꯥꯖꯕꯒ ꯃꯔꯤ ꯂꯩꯅꯩ꯫ ꯃꯔꯝ ꯑꯁꯤꯅ ꯃꯟ ꯀꯤ ꯕꯥꯠꯀꯤ 108ꯁꯨꯕ ꯇꯥꯡꯀꯛ ꯑꯁꯤ ꯑꯩꯒꯤꯗꯤ ꯌꯥꯝꯅ ꯃꯔꯨ ꯑꯣꯏ꯫ ꯇꯥꯡꯀꯛ 108 ꯑꯁꯤꯒꯤ ꯈꯣꯡꯆꯠꯇ ꯃꯤꯌꯥꯝꯅ ꯃꯁꯤꯗ ꯁꯔꯨꯛ ꯌꯥꯗꯨꯅ ꯂꯥꯛꯏ꯫ ꯑꯩꯅꯁꯨ ꯃꯈꯣꯏꯗꯒꯤ ꯇꯝꯖꯅꯐꯝ ꯑꯣꯏꯕ ꯀꯌꯥ ꯐꯪꯖꯈꯤ꯫ ꯍꯧꯖꯤꯛ ꯇꯥꯟꯐꯝ ꯑꯁꯤꯗ ꯑꯩꯈꯣꯏꯅ ꯑꯅꯧꯕ ꯃꯑꯣꯡ, ꯑꯅꯧꯕ ꯄꯥꯡꯒꯜ ꯑꯃꯗꯤ ꯈꯣꯡꯂꯩ ꯌꯥꯡꯅ ꯃꯥꯡꯗ ꯆꯪꯁꯤꯟꯕꯒꯤ ꯐꯤꯔꯦꯞ ꯂꯧꯕ ꯃꯊꯧ ꯇꯥꯔꯦ꯫ ꯑꯗꯨꯒ ꯌꯥꯝꯅ ꯆꯥꯟꯅꯕ ꯍꯥꯏꯒꯗ꯭ꯔꯥ, ꯍꯌꯦꯡꯒꯤ ꯅꯨꯃꯤꯠ ꯊꯣꯛꯂꯛꯄ ꯑꯁꯤ 2024ꯒꯤ ꯑꯍꯥꯟꯕ ꯅꯨꯃꯤꯠ ꯑꯣꯏꯒꯗꯧꯔꯤ꯫ ꯃꯌꯥꯝ ꯄꯨꯝꯅꯃꯛꯇ ꯂꯥꯛꯀꯗꯧꯔꯤꯕ ꯆꯍꯤ 2024ꯒꯤ ꯌꯥꯏꯐ ꯄꯥꯎꯖꯦꯜ ꯄꯤꯖꯔꯤ꯫ ꯃꯔꯨꯞꯁꯤꯡ, ꯃꯟ ꯀꯤ ꯕꯥꯠꯀꯤ ꯊꯧꯔꯝ ꯇꯥꯕꯤꯕ ꯀꯌꯥꯅ ꯑꯩꯉꯣꯟꯗ ꯃꯈꯣꯏꯅ ꯊꯦꯡꯅꯔꯛꯄꯒꯤ ꯄꯥꯎꯗꯝ ꯀꯌꯥꯁꯨ ꯇꯝꯕꯤꯔꯛꯏ꯫ ꯍꯟꯗꯛꯀꯤ ꯆꯍꯤ ꯑꯁꯤꯗ ꯇꯣꯉꯥꯟ ꯇꯣꯉꯥꯟꯕ ꯂꯝꯗ ꯃꯥꯏ ꯄꯥꯛꯄ ꯀꯌꯥ ꯄꯨꯔꯛꯈꯤꯕ ꯑꯁꯤ ꯂꯩꯕꯥꯛ ꯑꯁꯤꯒꯤ ꯃꯤꯑꯣꯏ ꯀꯔꯣꯔ 140ꯒꯤ ꯄꯥꯡꯒꯜꯅꯤ꯫ ꯍꯟꯗꯛꯀꯤ ꯆꯍꯤ ꯑꯁꯤꯗ ꯅꯥꯔꯤ ꯁꯛꯇꯤ ꯕꯟꯙꯟ ꯑꯦꯛ ꯄꯥꯁ ꯇꯧꯈꯤ꯫ ꯃꯤꯑꯣꯏ ꯀꯌꯥ ꯑꯃꯅ ꯚꯥꯔꯠꯅ ꯃꯉꯥꯁꯨꯕ ꯈ꯭ꯋꯥꯏꯗꯒꯤ ꯆꯥꯎꯕ ꯏꯀꯅꯃꯤ ꯑꯣꯏꯕꯗ ꯆꯤꯊꯤ ꯏꯗꯨꯅ ꯅꯨꯡꯉꯥꯏꯕ ꯐꯣꯡꯗꯣꯛꯅꯔꯛꯈꯤ꯫ ꯀꯌꯥ ꯑꯃꯅꯁꯨ G20 ꯃꯥꯏ ꯄꯥꯛꯅ ꯄꯥꯡꯊꯣꯛꯈꯤꯕꯒꯤꯗꯃꯛꯇ ꯄꯨꯛꯅꯤꯡ ꯊꯧꯒꯠꯂꯛꯈꯤ꯫ ꯃꯔꯨꯞꯁꯤꯡ, ꯉꯁꯤꯗꯤ ꯚꯥꯔꯠꯀꯤ ꯀꯥꯆꯤꯟ ꯀꯣꯌꯥ ꯁꯤꯟꯕ ꯊꯨꯡꯅ ꯏꯁꯥꯅ ꯏꯁꯥꯕꯨ ꯊꯥꯖꯕꯒꯤ ꯋꯥꯈꯜꯂꯣꯟ, ꯆꯥꯎꯈꯠꯄ ꯚꯥꯔꯠꯀꯤ ꯋꯥꯈꯜꯂꯣꯟ ꯑꯃꯗꯤ ꯏꯔꯣꯝꯗꯣꯝ ꯂꯦꯞꯆꯕ ꯉꯝꯕꯒꯤ ꯋꯥꯈꯜꯅ ꯄꯤꯛ ꯊꯜꯂꯦ꯫ 2024ꯗꯁꯨ ꯑꯁꯤꯒꯨꯝꯕ ꯋꯥꯈꯜꯂꯣꯟ ꯑꯃꯗꯤ ꯃꯣꯃꯦꯟꯇꯝ ꯑꯁꯤ ꯑꯗꯨꯃꯛ ꯂꯩꯍꯟꯒꯗꯕꯅꯤ꯫ ꯗꯤꯋꯥꯂꯤꯅ ꯔꯦꯀꯣꯔꯗ ꯊꯝꯗꯨꯅ ꯂꯂꯣꯟ ꯏꯇꯤꯛ ꯇꯧꯈꯤꯕ ꯑꯗꯨꯅ ꯚꯥꯔꯠꯀꯤ ꯃꯤꯌꯥꯝꯅ ꯚꯣꯀꯦꯜ ꯐꯣꯔ ꯂꯣꯀꯦꯜꯒꯤ ꯋꯥꯈꯜꯂꯣꯟ ꯑꯁꯤ ꯃꯔꯨꯑꯣꯏꯅ ꯂꯧꯏ ꯍꯥꯏꯕ ꯇꯥꯛꯏ꯫ ꯃꯔꯨꯞꯁꯤꯡ, ꯉꯁꯤ ꯐꯥꯎꯕ ꯆꯟꯗ꯭ꯔꯌꯥꯟ-3 ꯃꯥꯏ ꯄꯥꯛꯅ ꯊꯥꯒꯠꯈꯤꯕꯒꯤ ꯅꯨꯡꯉꯥꯏꯕ ꯐꯣꯡꯗꯣꯛꯅꯔꯛꯄ ꯂꯦꯞꯇ꯭ꯔꯤ꯫ ꯑꯩꯒꯨꯝꯅ ꯃꯌꯥꯝꯁꯨ ꯑꯩꯈꯣꯏꯒꯤ ꯁꯥꯏꯟꯇꯤꯁꯁꯤꯡ, ꯃꯔꯨꯑꯣꯏꯅ ꯅꯨꯄꯤ ꯁꯥꯏꯟꯇꯤꯁꯁꯤꯡꯒꯤꯗꯃꯛꯇ ꯆꯥꯎꯊꯣꯛꯆꯕ ꯄꯣꯛꯂꯝꯒꯅꯤ ꯍꯥꯏꯅ ꯊꯥꯖꯩ꯫ ꯃꯔꯨꯞꯁꯤꯡ, ꯅꯥꯇꯨ ꯅꯥꯇꯨꯅ ꯑꯣꯁꯀꯥꯔ ꯐꯪꯕ ꯃꯇꯝꯗ ꯂꯩꯕꯥꯛ ꯁꯤꯟꯕꯗ ꯍꯔꯥꯎꯅꯈꯤ꯫ ꯗ ꯏꯂꯤꯐꯦꯟꯠ ꯋꯤꯁꯄꯔꯔꯁꯅ ꯏꯀꯥꯏ ꯈꯨꯝꯅꯕ ꯐꯪꯕꯗ ꯀꯅꯥꯅꯁꯨ ꯍꯔꯥꯎꯅꯈꯤꯗꯦ꯫ ꯃꯁꯤꯒꯤ ꯃꯇꯦꯡꯅ ꯚꯥꯔꯠꯀꯤ ꯀ꯭ꯔꯤꯌꯦꯇꯤꯚꯤꯇꯤ ꯑꯃꯗꯤ ꯃꯍꯧꯁꯥꯒ ꯑꯆꯦꯠꯄ ꯃꯔꯤ ꯂꯩꯅꯕꯒꯤ ꯃꯁꯛ ꯑꯁꯤ ꯃꯥꯂꯦꯝꯅ ꯎꯕ ꯐꯪꯂꯤꯕꯅꯤ꯫ ꯍꯟꯗꯛꯀꯤ ꯆꯍꯤ ꯑꯁꯤꯗ ꯑꯩꯈꯣꯏꯒꯤ ꯑꯦꯊꯂꯤꯠꯁꯤꯡꯅꯁꯨ ꯐꯖꯔꯕ ꯄꯔꯐꯣꯔꯃꯦꯟꯁ ꯄꯤꯈꯤ꯫ ꯑꯦꯁꯤꯌꯥꯟ ꯒꯦꯝꯁꯇ ꯑꯩꯈꯣꯏꯒꯤ ꯁꯥꯟꯅꯔꯣꯏꯁꯤꯡꯅ ꯃꯦꯗꯜ 107 ꯑꯃꯗꯤ ꯑꯦꯁꯤꯌꯥꯟ ꯄꯦꯔꯥ ꯒꯦꯝꯁꯇ ꯃꯦꯗꯜ 111 ꯐꯪꯈꯤ꯫ ꯀ꯭ꯔꯤꯀꯦꯠ ꯋꯥꯔꯜꯗ ꯀꯞꯇ ꯚꯥꯔꯠꯀꯤ ꯁꯥꯟꯅꯔꯣꯏꯁꯤꯡꯅ ꯃꯈꯣꯏꯅ ꯄꯤꯈꯤꯕ ꯄꯔꯐꯣꯔꯃꯦꯟꯁ ꯑꯗꯨꯅ ꯃꯔꯝ ꯑꯣꯏꯔꯒ ꯃꯤꯌꯥꯝ ꯄꯨꯝꯅꯃꯛꯀꯤ ꯄꯨꯛꯅꯤꯡ ꯆꯤꯡꯁꯤꯟꯈꯤ꯫ ꯑꯟꯗꯔ 19 T20 world ꯀꯞꯇ ꯑꯩꯈꯣꯏꯒꯤ ꯅꯨꯄꯤ ꯀ꯭ꯔꯤꯀꯦꯠ ꯇꯤꯝꯅ ꯃꯥꯏ ꯄꯥꯛꯈꯤꯕ ꯌꯥꯝꯅ ꯇꯝꯖꯅꯤꯡꯉꯥꯏ ꯑꯣꯏ꯫ ꯃꯁꯥꯟꯅ ꯀꯌꯥꯗ ꯃꯥꯏ ꯄꯥꯛꯂꯗꯨꯅ ꯑꯩꯈꯣꯏꯒꯤ ꯁꯥꯟꯅꯔꯣꯏꯁꯤꯡꯅ ꯚꯥꯔꯠꯀꯤ ꯃꯤꯡꯆꯠ ꯍꯦꯟꯒꯠꯍꯜꯂꯤ꯫ 2024ꯗ ꯄꯦꯔꯤꯁ ꯑꯣꯂꯦꯝꯄꯤꯛ ꯄꯥꯡꯊꯣꯛꯀꯅꯤ꯫ ꯃꯁꯤꯒꯤꯗꯃꯛꯇ ꯂꯩꯕꯥꯛ ꯑꯁꯤꯅ ꯁꯥꯟꯅꯔꯣꯏꯁꯤꯡꯒꯤ ꯄꯨꯛꯅꯤꯡ ꯊꯧꯒꯠꯂꯤ꯫ ꯃꯔꯨꯞꯁꯤꯡ, ꯑꯩꯈꯣꯏꯅ ꯑꯃꯠꯇ ꯑꯣꯏꯅ ꯄꯨꯟꯅ ꯍꯣꯠꯅꯃꯤꯟꯅꯕ ꯃꯇꯝꯗ ꯚꯥꯔꯠꯀꯤ ꯆꯥꯎꯈꯠ ꯈꯣꯡꯊꯥꯡꯗ ꯌꯥꯝꯅ ꯆꯥꯎꯈꯠꯄ ꯑꯍꯣꯡꯕ ꯂꯥꯛꯏ꯫ ꯑꯩꯈꯣꯏꯅ ꯑꯖꯥꯗꯤ ꯀꯥ ꯑꯃ꯭ꯔꯤꯠ ꯃꯍꯣꯠꯁꯕ ꯑꯃꯁꯨꯡ ꯃꯦꯔꯤ ꯃꯥꯇꯤ ꯃꯦꯔꯥ ꯗꯦꯁ ꯍꯥꯏꯔꯤꯕ ꯈꯣꯡꯖꯪ ꯑꯁꯤꯒꯤ ꯃꯥꯏ ꯄꯥꯛꯄ ꯎꯕ ꯐꯪꯈ꯭ꯔꯦ꯫ ꯃꯁꯤꯗ ꯃꯤꯑꯣꯏ ꯀꯔꯣꯔ ꯀꯌꯥꯅ ꯁꯔꯨꯛ ꯌꯥꯕ ꯑꯩꯈꯣꯏ ꯄꯨꯝꯅꯃꯛꯅ ꯎꯈ꯭ꯔꯕꯅꯤ꯫ ꯑꯃ꯭ꯔꯤꯠ ꯁꯔꯣꯕꯔ 70 ꯁꯦꯝꯒꯠꯈꯤꯕ ꯑꯩꯈꯣꯏꯒꯤ ꯑꯄꯨꯟꯕ ꯃꯥꯏ ꯄꯥꯛꯄꯅꯤ꯫ ꯃꯔꯨꯞꯁꯤꯡ, ꯏꯅꯣꯚꯦꯁꯟꯗ ꯃꯔꯨ ꯑꯣꯏꯅ ꯂꯧꯗꯕ ꯂꯩꯕꯥꯛ ꯑꯃꯅ ꯆꯥꯎꯈꯠꯄ ꯄꯨꯔꯛꯄꯗ ꯑꯄꯟꯕ ꯊꯦꯡꯅꯒꯅꯤ ꯍꯥꯏꯕꯁꯤ ꯑꯩꯒꯤ ꯊꯥꯖꯕꯅꯤ꯫ ꯚꯥꯔꯠꯅ ꯏꯅꯣꯚꯦꯁꯟ ꯍꯕ ꯑꯣꯏꯔꯛꯄ ꯑꯁꯤꯅ ꯇꯥꯛꯂꯦ ꯃꯗꯨꯗꯤ ꯑꯩꯈꯣꯏ ꯂꯦꯞꯄ ꯂꯩꯔꯔꯣꯏ꯫ 2015ꯗ ꯑꯩꯈꯣꯏ ꯒ꯭ꯂꯣꯕꯦꯜ ꯏꯅꯣꯚꯦꯁꯟ ꯏꯟꯗꯦꯛꯁꯇ 81ꯁꯨꯕ ꯔꯦꯡꯛꯇ ꯂꯩꯔꯝꯃꯤ꯫ ꯑꯗꯨꯕꯨ ꯉꯁꯤꯗꯤ ꯑꯩꯈꯣꯏ 40ꯁꯨꯕ ꯔꯦꯡꯛꯇ ꯂꯩꯔꯦ꯫ ꯍꯟꯗꯛꯀꯤ ꯆꯍꯤ ꯑꯁꯤꯗ ꯚꯥꯔꯠꯇ ꯄꯦꯇꯦꯟꯠꯁ ꯐꯥꯏꯜ ꯇꯧꯔꯛꯈꯤꯕ ꯃꯁꯤꯡ ꯌꯥꯝꯅ ꯌꯥꯝꯈꯤ꯫ ꯃꯁꯤꯗ ꯆꯥꯗ 60ꯗꯤ ꯗꯣꯃꯦꯁꯇꯤꯛ ꯐꯟꯒꯤꯅꯤ꯫ QS Asia university ꯔꯦꯡꯀꯤꯡꯗ ꯍꯟꯗꯛ ꯚꯥꯔꯠꯀꯤ ꯌꯨꯅꯤꯚꯔꯁꯤꯇꯤ ꯃꯁꯤꯡ ꯌꯥꯝꯅ ꯌꯥꯎꯈꯤ꯫ ꯁꯤꯡꯊꯥꯕꯗ ꯂꯤꯁ ꯁꯦꯝꯕꯗ ꯂꯣꯏꯕ ꯅꯥꯏꯔꯔꯣꯏ꯫ ꯑꯗꯨꯅ ꯑꯩꯈꯣꯏꯅ ꯃꯁꯤꯒꯤꯗꯃꯛꯇ ꯆꯥꯎꯊꯣꯛꯆꯒꯗꯕꯅꯤ, ꯇꯝꯖꯒꯗꯕꯅꯤ꯫ ꯑꯩꯅ ꯑꯃꯨꯛ ꯍꯟꯅ ꯆꯍꯤ 2024ꯒꯤ ꯌꯥꯏꯐ ꯄꯥꯎꯖꯦꯜ ꯄꯤꯖꯔꯤ꯫ ꯑꯩꯒꯤ ꯏꯃꯨꯡꯒꯤ ꯃꯤꯑꯣꯏꯁꯤꯡ, ꯑꯩꯅ ꯚꯥꯔꯠꯀꯤ ꯃꯥꯏꯀꯩ ꯈꯨꯗꯤꯡꯗ ꯍꯔꯥꯎ ꯇꯌꯥꯝꯕ ꯊꯥꯖꯕ ꯀꯌꯥ ꯑꯃꯒꯤ ꯃꯇꯥꯡꯗ ꯑꯩꯅ ꯍꯧꯖꯤꯛ ꯄꯟꯖꯈ꯭ꯔꯦ꯫ ꯊꯥꯖꯕ, ꯑꯅꯤꯡꯕ ꯍꯥꯏꯕꯁꯤ ꯌꯥꯝꯅ ꯃꯔꯨ ꯑꯣꯏ꯫ ꯚꯥꯔꯠꯅ ꯆꯥꯎꯈꯠꯄ ꯚꯥꯔꯠ ꯑꯃ ꯑꯣꯏꯔꯕ ꯃꯇꯝꯗꯗ ꯈ꯭ꯋꯥꯏꯗꯒꯤ ꯀꯥꯟꯅꯕ ꯐꯪꯒꯗꯧꯔꯤꯕ ꯑꯁꯤ ꯅꯍꯥꯁꯤꯡꯅꯤ꯫ ꯑꯗꯨꯕꯨ ꯀꯥꯟꯅꯕ ꯑꯁꯤ ꯃꯈꯣꯏꯅ ꯂꯧꯕ ꯉꯝꯒꯗꯧꯔꯤꯕ ꯑꯁꯤ ꯃꯈꯣꯏ ꯐꯤꯠ ꯑꯣꯏꯔꯕ ꯃꯇꯝꯗꯅꯤ꯫ ꯍꯧꯖꯤꯛ ꯂꯥꯏꯐꯁ꯭ꯇꯥꯏꯜ ꯔꯤꯂꯦꯇꯦꯗ ꯗꯤꯖꯤꯖꯦꯁꯀꯤ ꯃꯇꯥꯡꯗ ꯋꯥꯐꯝ ꯀꯌꯥ ꯊꯝꯅꯔꯛꯂꯤ꯫ ꯃꯁꯤ ꯑꯩꯈꯣꯏ ꯄꯨꯝꯅꯃꯛ ꯑꯃꯗꯤ ꯅꯍꯥꯁꯤꯡꯒꯤ ꯅꯨꯡꯅꯥꯡꯅꯤꯡꯉꯥꯏ ꯑꯣꯏꯕ ꯋꯥꯐꯝꯅꯤ꯫ ꯍꯟꯗꯛꯀꯤ ꯃꯟ ꯀꯤ ꯕꯥꯠ ꯑꯁꯤꯒꯤꯗꯃꯛ ꯑꯩꯍꯥꯛꯅ ꯐꯤꯠ ꯏꯟꯗꯤꯌꯥꯒ ꯃꯔꯤ ꯂꯩꯅꯕ ꯏꯟꯄꯨꯠ ꯊꯥꯕꯤꯔꯛꯅꯕ ꯍꯥꯏꯖꯈꯤ꯫ ꯑꯗꯣꯝꯅ ꯄꯤꯕꯤꯔꯛꯈꯤꯕ ꯔꯦꯁꯄꯣꯟꯁꯁꯤꯡ ꯑꯁꯤꯅ ꯑꯩꯕꯨ ꯌꯥꯝꯅ ꯄꯨꯛꯅꯤꯡ ꯊꯧꯒꯠꯈꯤ꯫ ꯅꯃꯣ ꯑꯦꯞꯇ ꯁ꯭ꯇꯥꯔꯠ ꯑꯞꯁꯤꯡꯅ ꯃꯈꯣꯏꯒꯤ ꯋꯥꯈꯜꯂꯣꯟ ꯐꯣꯡꯗꯣꯛꯅꯔꯛꯈꯤ꯫ ꯃꯈꯣꯏꯒꯤ ꯍꯣꯠꯅꯔꯤꯕ ꯀꯌꯥ ꯑꯗꯨꯁꯨ ꯑꯩꯉꯣꯟꯗ ꯇꯝꯕꯤꯔꯛꯏ꯫ ꯃꯔꯨꯞꯁꯤꯡ, ꯚꯥꯔꯠꯅ ꯍꯣꯠꯅꯖꯗꯨꯅ 2023ꯗ ꯏꯟꯇꯔꯅꯦꯁꯅꯦꯜ ꯌꯔ ꯑꯣꯐ ꯃꯤꯂꯦꯠꯁ ꯍꯥꯏꯅ ꯄꯥꯡꯊꯣꯛꯈꯤ꯫ ꯃꯁꯤꯗꯒꯤ ꯂꯝ ꯑꯁꯤꯗ ꯂꯩꯔꯤꯕ ꯊꯕꯛ ꯇꯧꯔꯤꯕ ꯁ꯭ꯇꯥꯔꯠ ꯑꯞ ꯀꯌꯥꯅ ꯈꯨꯗꯣꯡꯆꯥꯕ ꯀꯌꯥ ꯐꯪꯈꯤ꯫ ꯃꯁꯤꯒꯤ ꯃꯔꯛꯇ ꯂꯈꯅꯧꯗꯒꯤ ꯍꯧꯔꯛꯈꯤꯕ ꯀꯤꯔꯣꯁ ꯐꯨꯗ, ꯄ꯭ꯔꯌꯥꯒꯔꯥꯖꯒꯤ ꯒ꯭ꯔꯥꯟꯃꯥ ꯃꯤꯂꯦꯠꯁ ꯑꯃꯁꯨꯡ ꯅ꯭ꯌꯨꯇ꯭ꯔꯥꯁ꯭ꯌꯨꯇꯤꯀꯦꯜ ꯔꯤꯆ ꯑꯣꯔꯒꯥꯅꯤꯛ ꯏꯟꯗꯤꯌꯥꯒꯨꯝꯕ ꯁ꯭ꯇꯥꯔꯠ ꯑꯞ ꯀꯌꯥ ꯌꯥꯎꯔꯤ꯫ ꯑꯜꯄꯤꯅꯣ ꯍꯦꯜꯊ ꯐꯨꯗ, ꯑꯔꯕꯣꯔꯤꯌꯦꯜ ꯑꯃꯁꯨꯡ ꯀꯤꯔꯣꯁ ꯐꯨꯗꯀ ꯃꯔꯤ ꯂꯩꯅꯕ ꯅꯍꯥꯁꯤꯡꯅ ꯍꯦꯜꯗꯤ ꯐꯨꯗꯀꯤ ꯑꯣꯞꯁꯟ ꯑꯁꯤꯒꯤꯗꯃꯛꯇ ꯏꯅꯣꯚꯦꯁꯟ ꯀꯌꯥ ꯇꯧꯕꯤꯔꯤ꯫ ꯕꯦꯡꯒꯂꯨꯔꯨꯒꯤ ꯑꯣꯟꯕꯣꯛꯁ ꯍꯦꯜꯊꯀ ꯃꯔꯤ ꯂꯩꯅꯕ ꯅꯍꯥꯁꯤꯡꯅ ꯃꯈꯣꯏꯅ ꯃꯤꯌꯥꯝꯅ ꯑꯄꯥꯝꯕ ꯍꯦꯜꯗꯤ ꯗꯥꯏꯠ ꯈꯟꯅꯅꯕꯒꯤꯗꯃꯛꯇ ꯇꯧꯔꯤꯕ ꯊꯕꯛ ꯀꯌꯥ ꯑꯃꯒꯤ ꯃꯇꯥꯡꯗꯁꯨ ꯍꯥꯏꯔꯛꯈꯤ꯫ ꯐꯤꯖꯤꯀꯦꯜ ꯍꯦꯜꯊꯀꯤ ꯃꯇꯥꯡꯗ ꯃꯤꯌꯥꯝꯁꯨ ꯄꯨꯛꯅꯤꯡ ꯆꯤꯡꯁꯤꯟꯅꯔꯛꯂꯤ꯫ ꯃꯁꯤꯒꯤ ꯂꯝ ꯑꯁꯤꯒꯤ ꯃꯇꯥꯡꯗ ꯂꯩꯕ ꯀꯣꯆꯦꯁ ꯑꯃꯁꯨꯡ ꯇ꯭ꯔꯦꯅꯔꯁꯀꯤ ꯗꯤꯃꯥꯟ ꯍꯦꯟꯒꯠꯅꯔꯛꯂꯤ꯫ ꯖꯣꯒꯣ ꯇꯦꯛꯅꯣꯂꯣꯖꯤꯁꯀꯨꯝꯕ ꯁ꯭ꯇꯥꯔꯠ ꯑꯞꯁꯅ ꯃꯁꯤꯒꯤ ꯗꯤꯃꯥꯟ ꯑꯁꯤ ꯊꯨꯡꯍꯟꯅꯕ ꯍꯣꯠꯅꯔꯤ꯫ ꯃꯔꯨꯞꯁꯤꯡ, ꯐꯤꯖꯤꯀꯦꯜ ꯍꯦꯜꯊ ꯑꯃꯁꯨꯡ ꯋꯦꯜ ꯕꯤꯏꯡꯒ ꯏꯔꯣꯏꯅꯅ ꯃꯦꯟꯇꯦꯜ ꯍꯦꯜꯊ ꯑꯁꯤꯁꯨ ꯌꯥꯝꯅ ꯃꯔꯨ ꯑꯣꯏ꯫ ꯃꯨꯝꯕꯥꯏꯒꯤ ꯏꯟꯐꯤꯍꯤꯜ ꯑꯃꯁꯨꯡ ꯌꯣꯔ ꯗꯣꯁ ꯀꯨꯝꯂꯕ ꯁ꯭ꯇꯥꯔꯠ ꯑꯞꯅ ꯃꯦꯟꯇꯦꯜ ꯍꯦꯜꯊ ꯑꯃꯁꯨꯡ ꯋꯦꯜ ꯕꯤꯏꯡ ꯏꯝꯄ꯭ꯔꯨꯚ ꯇꯧꯅꯕ ꯊꯕꯛ ꯄꯥꯏꯈꯠꯂꯤ ꯇꯥꯕꯗ ꯑꯩ ꯑꯄꯦꯟꯕ ꯄꯣꯛꯏ꯫ ꯃꯁꯤꯗ ꯅꯠꯇꯅ ꯉꯁꯤꯗꯤ ꯃꯁꯤꯒꯤꯗꯃꯛꯇ ꯑꯥꯔꯇꯤꯐꯤꯁꯤꯌꯦꯜ ꯏꯟꯇꯦꯂꯤꯖꯦꯟꯁꯀꯤ ꯇꯦꯛꯅꯣꯂꯣꯖꯤ ꯐꯥꯎꯕ ꯁꯤꯖꯤꯟꯅꯔꯤ꯫ ꯃꯔꯨꯞꯁꯤꯡ, ꯑꯩꯅ ꯄꯜꯂꯤꯕ ꯁ꯭ꯇꯥꯔꯠ ꯑꯞꯁꯤꯡꯁꯤꯗꯤ ꯈꯔ ꯈꯛꯇꯅꯤ, ꯂꯤꯁꯇꯤ ꯌꯥꯝꯅ ꯁꯥꯡꯈ꯭ꯔꯦ꯫ ꯐꯤꯠ ꯏꯟꯗꯤꯌꯥꯒꯤ ꯃꯪꯂꯥꯟ ꯃꯪꯐꯥꯎꯅꯍꯟꯅꯅꯕ ꯏꯅꯣꯚꯦꯇꯤꯚ ꯍꯦꯜꯊ ꯀꯦꯌꯔ ꯁ꯭ꯇꯥꯔꯠ ꯑꯞꯁꯀꯤ ꯃꯇꯥꯡꯗ ꯑꯩꯉꯣꯟꯗ ꯏꯕꯤꯔꯛꯎ꯫ ꯑꯩꯅ ꯐꯤꯖꯤꯀꯦꯜ ꯑꯦꯟ ꯃꯦꯟꯇꯦꯜ ꯍꯦꯜꯊꯀꯤ ꯂꯝꯗ ꯃꯌꯥꯝꯅ ꯈꯪꯅꯔꯕ ꯃꯤꯑꯣꯏ ꯈꯔꯒꯤ ꯄꯥꯎꯗꯝ ꯑꯗꯣꯝꯁꯨ ꯇꯥꯍꯟꯅꯤꯡꯏ꯫ ꯑꯍꯥꯟꯕ ꯃꯦꯁꯦꯖ ꯑꯁꯤ ꯁꯗꯒꯨꯔꯨ ꯖꯥꯒꯤ ꯕꯥꯁꯨꯗꯦꯕꯖꯤꯒꯤꯅꯤ꯫ ꯃꯍꯥꯛꯅ ꯐꯤꯠꯅꯦꯁ, ꯃꯔꯨꯑꯣꯏꯅ ꯐꯤꯠꯅꯦꯁ ꯑꯣꯐ the ꯃꯥꯏꯟꯒꯤ ꯃꯇꯥꯡꯗ ꯋꯥꯐꯝ ꯊꯝꯒꯅꯤ꯫ Mental illnesses and how we keep our neurological system are very directly related. How alert, static-free and disturbance-free we keep our neurological system will decide how pleasant we feel within ourselves. What we call as peace, love, joy, blissfulness, agony, depression, ecstasy, all have a chemical and neurological basis. Pharmacology is essentially trying to fix the chemical imbalance within the body by adding chemicals from outside. Mental illnesses are being managed this way. But we must realize that taking chemicals from outside in the form of medications is necessary when one is in extreme situation. Working for an internal mental health situation or working for an equanimous chemistry within ourselves, a chemistry of peacefulness, joyfulness, blissfulness, is something that has to be brought into every individual's life, into the cultural life of a society and the nations around the world and the entire humanity. It's very important we understand our mental health, our sanity is a fragile privilege. We must protect it. We must nurture it. For this, there are many levels of practices in the yogic system. Completely internalized processes that people can do as simple practices with which they can bring certain equanimity to their chemistry and certain calmness to their neurological system. The technologies of inner well-being is what we call as the yogic sciences. Let's make it happen. ꯁꯗꯒꯨꯔꯨꯒꯤ ꯌꯥꯝꯅ ꯐꯖꯕ ꯃꯑꯣꯡꯗ ꯋꯥꯐꯝ ꯐꯣꯡꯗꯣꯛꯄ ꯑꯁꯤꯒꯤꯗꯃꯛ ꯃꯌꯥꯝꯅ ꯃꯍꯥꯛꯄꯨ ꯁꯤꯡꯊꯥꯅꯩ꯫ ꯍꯧꯖꯤꯛ ꯀ꯭ꯔꯤꯀꯦꯠꯀꯤ ꯂꯝꯗ ꯁꯛꯅꯥꯏꯔꯕ ꯁꯥꯟꯅꯔꯣꯏ ꯍꯔꯃꯟꯄ꯭ꯔꯤꯠ ꯀꯧꯔꯒꯤ ꯋꯥꯐꯝ ꯑꯃꯨꯛ ꯇꯥꯁꯤ꯫ ꯈꯨꯔꯨꯝꯖꯔꯤ꯫ ꯃꯟ ꯀꯤ ꯕꯥꯠ ꯊꯧꯔꯝ ꯑꯁꯤꯒꯤ ꯈꯨꯠꯊꯥꯡꯗ ꯑꯩꯅ ꯏꯔꯩꯕꯥꯛꯆꯥꯁꯤꯡꯗ ꯀꯔꯤꯒꯨꯝꯕ ꯈꯔ ꯍꯥꯏꯖꯅꯤꯡꯏ꯫ ꯏꯀꯥꯏ ꯈꯨꯝꯅꯖꯔꯤꯕ ꯄ꯭ꯔꯙꯥꯟ ꯃꯟꯇ꯭ꯔꯤ ꯁ꯭ꯔꯤ ꯅꯔꯦꯟꯗ꯭ꯔ ꯃꯣꯗꯤꯒꯤ ꯐꯤꯠ ꯏꯟꯗꯤꯌꯥꯒꯤ ꯈꯣꯡꯊꯥꯡ ꯑꯁꯤꯅ ꯑꯩꯉꯣꯟꯗ ꯐꯤꯠꯅꯦꯁꯀꯤ ꯃꯟꯇ꯭ꯔ ꯑꯁꯤ ꯃꯤꯌꯥꯝꯗ ꯁꯦꯌꯔ ꯇꯧꯅꯤꯡꯕ ꯄꯣꯛꯍꯜꯂꯦ꯫ ꯑꯩꯒꯤ ꯑꯍꯥꯟꯕ ꯁꯖꯦꯁꯟ ꯑꯁꯤ "One cannot out-train a bad diet", ꯍꯥꯏꯕꯗꯤ ꯆꯥꯕ ꯊꯛꯄꯒꯤ ꯃꯇꯝ, ꯀꯔꯤ ꯆꯥꯒꯅꯤ ꯍꯥꯏꯕꯁꯤ ꯆꯦꯛꯁꯤꯟꯒꯗꯕꯅꯤ꯫ ꯍꯟꯗꯛ ꯏꯀꯥꯏ ꯈꯨꯝꯅꯖꯔꯤꯕ ꯄ꯭ꯔꯙꯥꯟ ꯃꯟꯇ꯭ꯔꯤꯅ ꯕꯖꯔꯥ, ꯍꯥꯏꯕꯗꯤ ꯄꯔꯜ ꯃꯤꯂꯦꯠ ꯆꯥꯕꯗ ꯄꯨꯛꯅꯤꯡ ꯊꯧꯒꯠꯈꯤ꯫ ꯃꯁꯤꯅ ꯏꯝꯃ꯭ꯌꯨꯅꯤꯇꯤ ꯍꯦꯟꯒꯠꯍꯜꯂꯤ꯫ ꯃꯁꯤ ꯊꯥꯕꯗ ꯂꯩꯐꯝ ꯃꯐꯝ ꯑꯗꯨꯁꯨ ꯂꯩꯍꯥꯎ ꯃꯥꯡꯍꯟꯗꯦ ꯑꯃꯗꯤ ꯄꯔꯜ ꯃꯤꯂꯦꯠ ꯑꯁꯤ ꯊꯨꯅꯁꯨ ꯇꯨꯝꯃꯤ꯫ ꯔꯤꯒꯨꯂꯔ ꯑꯦꯛꯁꯔꯁꯥꯏꯖ ꯑꯃꯗꯤ ꯄꯨꯡ 7 ꯇꯨꯝꯕ ꯑꯁꯤ ꯍꯛꯆꯥꯡꯒꯤ ꯌꯥꯝꯅ ꯇꯉꯥꯏ ꯐꯗꯦ꯫ ꯃꯁꯤꯅ ꯐꯤꯠ ꯑꯣꯏꯅ ꯂꯩꯕꯗꯁꯨ ꯃꯇꯦꯡ ꯑꯣꯏ꯫ ꯃꯁꯤ ꯇꯧꯕꯒꯤꯗꯃꯛ ꯗꯤꯁꯤꯄ꯭ꯂꯤꯟ ꯑꯦꯟ ꯀꯟꯁꯤꯁꯇꯦꯟꯁꯤ ꯌꯥꯝꯅ ꯆꯪꯏ꯫ ꯑꯗꯣꯝꯅ ꯔꯤꯖꯜꯠ ꯐꯪꯕ ꯍꯧꯔꯛꯂꯕ ꯃꯇꯝꯗꯗꯤ ꯑꯗꯣꯝ ꯅꯨꯡꯇꯤꯒꯤ ꯑꯦꯛꯁꯔꯁꯥꯏꯖ ꯇꯧꯕ ꯑꯗꯨꯝ ꯍꯧꯈ꯭ꯔꯒꯅꯤ꯫ ꯑꯩꯅ ꯑꯗꯣꯝꯒ ꯋꯥꯔꯤ ꯁꯥꯅꯕ ꯑꯃꯗꯤ ꯑꯩꯒꯤ ꯐꯤꯠꯅꯦꯁ ꯃꯟꯇ꯭ꯔ ꯁꯦꯌꯔ ꯇꯧꯅꯕꯒꯤ ꯇꯥꯟꯖꯥ ꯄꯤꯕꯤꯕꯒꯤꯗꯃꯛꯇ ꯏꯀꯥꯏ ꯈꯨꯝꯅꯖꯔꯤꯕ ꯄ꯭ꯔꯙꯥꯟ ꯃꯟꯇ꯭ꯔꯤꯕꯨ ꯊꯥꯒꯠꯆꯔꯤ꯫ ꯌꯥꯝꯅ ꯍꯩꯁꯤꯡꯂꯕ ꯁꯥꯟꯅꯔꯣꯏ ꯍꯔꯃꯟꯄ꯭ꯔꯤꯠ ꯀꯧꯔꯒꯤ ꯐꯖꯔꯕ ꯑꯃꯗꯤ ꯀꯥꯟꯅꯔꯕ ꯋꯥꯐꯝ ꯑꯁꯤꯅ ꯃꯌꯥꯝ ꯄꯨꯝꯅꯃꯛꯄꯨꯁꯨ ꯄꯨꯛꯅꯤꯡ ꯆꯤꯡꯁꯤꯟꯕꯤꯔꯝꯂꯒꯅꯤ ꯍꯥꯏꯅ ꯊꯥꯖꯩ꯫ ꯍꯧꯖꯤꯛ ꯑꯃꯨꯛ ꯒ꯭ꯔꯥꯟ ꯃꯥꯁꯇꯔ ꯕꯤꯁ꯭ꯋꯅꯥꯊꯟ ꯑꯥꯅꯟꯗꯒꯤ ꯋꯥꯐꯝ ꯑꯃꯨꯛ ꯇꯥꯁꯤ꯫ ꯃꯍꯥꯛꯀꯤ ꯃꯁꯥꯟꯅ ꯆꯦꯁ ꯑꯁꯤꯒꯤꯗꯃꯛ ꯃꯦꯟꯇꯦꯜ ꯐꯤꯠꯅꯦꯁ ꯑꯁꯤ ꯌꯥꯝꯅ ꯃꯔꯨ ꯑꯣꯏ ꯍꯥꯏꯕꯁꯤ ꯑꯩꯈꯣꯏ ꯄꯨꯝꯅꯃꯛꯅ ꯈꯪꯏ꯫ Namaste. I'm Vishwanathan Anand. You have seen me play chess, and very often I'm asked, "What is your fitness routine?" Now, chess requires a lot of focus and patience. So I do the following, which keeps me fit and agile. I do yoga two times a week. I do cardio two times a week. And two times a week, I focus on flexibility, stretching, weight training, and I tend to take one day off per week. All of these are very important for chess. You need to have the stamina to last 6 or 7 hours of intense mental effort, but you also need to be flexible to be able to sit comfortably and the ability to regulate your breath to calm down is helpful when you want to focus on some problem, which is usually a chess game. My fitness tip to all Mann Ki Baat listeners would be to keep calm and focus on the task at hand. The best fitness tip For me, absolutely the most important fitness tip is to get a good night's sleep. Do not start sleeping for 4 and 5 hours a night. I think 7 or 8 is an absolute minimum. So we should try as hard as possible to get a good night's sleep, because that is when the next day you're able to get through the day in calm fashion. You don't make impulsive decisions. You're in control of your emotions. For me, sleep is the most important fitness tip. ꯍꯧꯖꯤꯛ ꯑꯛꯁꯦ ꯀꯨꯃꯥꯔꯗꯒꯤ ꯋꯥꯐꯝ ꯑꯃꯨꯛ ꯇꯥꯃꯤꯟꯅꯁꯤ꯫ ꯈꯨꯔꯨꯝꯖꯔꯤ꯫ ꯑꯩꯒꯤ ꯃꯤꯡ ꯑꯛꯁꯦ ꯀꯨꯃꯥꯔ꯫ ꯑꯍꯥꯟꯕꯃꯛꯇꯗ ꯏꯀꯥꯏ ꯈꯨꯝꯅꯖꯔꯤꯕ ꯄ꯭ꯔꯙꯥꯟ ꯃꯟꯇ꯭ꯔꯤꯕꯨ ꯇꯧꯕꯤꯃꯜ ꯈꯪꯕ ꯎꯠꯆꯔꯤ꯫ ꯃꯍꯥꯛꯀꯤ ꯃꯟ ꯀꯤ ꯕꯥꯠꯇ ꯑꯩꯍꯥꯛꯀꯤꯁꯨ ꯄꯨꯛꯅꯤꯡꯒꯤ ꯋꯥꯐꯝ ꯐꯣꯡꯗꯣꯛꯆꯅꯕꯒꯤ ꯑꯇꯦꯟꯕ ꯇꯥꯟꯖꯥ ꯑꯃ ꯐꯪꯉꯤ꯫ ꯑꯗꯣꯝ ꯈꯪꯕꯤꯕ꯭ꯔꯥ? ꯐꯤꯠꯅꯦꯁꯄꯨ ꯑꯩꯅ ꯀꯌꯥꯒꯤ ꯃꯇꯤꯛ ꯄꯥꯝꯖꯩ, ꯉꯥꯎꯖꯩ꯫ ꯐꯦꯟꯁꯤ ꯖꯤꯝꯁꯤꯡꯗꯒꯤ ꯑꯩꯅ ꯍꯦꯟꯅ ꯈꯣꯏꯗꯥꯖꯕꯗꯤ ꯁ꯭ꯋꯤꯃꯤꯡ, ꯕꯦꯗꯃꯤꯟꯇꯟ, ꯑꯐꯕ ꯆꯤꯟꯖꯥꯛ ꯆꯥꯗꯨꯅ ꯆꯥꯕ ꯌꯥꯕꯒꯤ ꯆꯥꯡ ꯑꯃꯗ ꯘꯤ ꯑꯁꯦꯡꯕ ꯆꯥꯕꯅ ꯑꯩꯈꯣꯏꯗ ꯁꯣꯛꯍꯟꯕꯒꯤ ꯃꯍꯨꯠꯇ ꯀꯥꯟꯅꯕ ꯑꯣꯏꯅ ꯄꯤ꯫ ꯑꯗꯨꯕꯨ ꯍꯧꯒꯠꯂꯛꯂꯤꯕ ꯅꯍꯥꯁꯤꯡꯅ ꯍꯛꯆꯥꯡ ꯅꯣꯏꯈꯠꯂꯛꯀꯅꯤ ꯍꯥꯏꯕꯒꯤ ꯑꯀꯤꯕꯅ ꯘꯤ ꯆꯥꯅꯗꯦ꯫ ꯍꯛꯆꯥꯡ ꯐꯒꯠꯀꯦ ꯍꯥꯏꯔꯕꯗꯤ ꯗꯥꯛꯇꯔꯒꯤ ꯄꯥꯎꯇꯥꯛ ꯂꯧꯒꯗꯕꯅꯤ꯫ ꯐꯤꯂꯝ ꯁ꯭ꯇꯥꯔꯁꯤꯡꯒꯤ ꯕꯣꯗꯤ ꯌꯦꯡꯕꯒꯤ ꯃꯍꯨꯠꯇ ꯐꯤꯂꯝꯗ ꯎꯠꯂꯤꯕꯁꯤꯡ ꯑꯗꯨꯗꯤ ꯁ꯭ꯄꯦꯁꯦꯜ ꯏꯐꯦꯛꯅ ꯇꯧꯕ ꯉꯥꯛꯇꯅꯤ꯫ ꯍꯧꯖꯤꯛ ꯃꯇꯝꯒꯤ ꯆꯠꯅꯕꯤ ꯑꯃ ꯑꯣꯏꯅ ꯁ꯭ꯇꯦꯔꯣꯏꯗ ꯁꯤꯖꯤꯟꯅꯗꯨꯅ 6 ꯄꯦꯛ, 8 ꯄꯦꯛ ꯁꯦꯝꯅꯩ꯫ ꯃꯁꯤꯅ ꯍꯛꯆꯥꯡꯕꯨ ꯃꯄꯥꯟ ꯊꯣꯡꯗꯗꯤ ꯃꯁꯥ ꯃꯎ ꯐꯅ ꯎꯔꯒ ꯃꯅꯨꯡꯗꯅ ꯇꯝꯊꯤꯅ ꯁꯣꯛꯍꯜꯂꯤ꯫ ꯃꯌꯥꯝꯅ ꯅꯤꯡꯁꯤꯡꯕꯤꯒꯗꯕ ꯑꯃꯅ, ꯁꯣꯔꯠꯀꯠꯅ ꯄꯨꯟꯁꯤ ꯇꯦꯟꯕ ꯑꯣꯏꯍꯜꯂꯤ ꯍꯥꯏꯕꯁꯤꯅꯤ꯫ ꯃꯔꯨꯞꯁꯤꯡ, ꯐꯤꯠꯅꯦꯁ ꯍꯥꯏꯕꯁꯤ ꯇꯄꯁ꯭ꯌꯥ ꯑꯃꯒ ꯆꯞ ꯃꯥꯟꯅꯩ꯫ ꯏꯟꯁꯇꯦꯟꯠ ꯀꯣꯐꯤ ꯅꯠꯇ꯭ꯔꯒ ꯃꯤꯅꯤꯠ 2ꯒꯤ ꯅꯨꯗꯜꯁꯄꯨ ꯌꯥꯗꯦ ꯍꯥꯏꯕꯤꯌꯨ꯫ ꯑꯅꯧꯕ ꯆꯍꯤꯅ ꯂꯥꯛꯄꯁꯤꯗ ꯅꯣ ꯀꯦꯃꯤꯀꯦꯜ, ꯅꯣ ꯁꯣꯔꯠꯀꯠ, ꯍꯛꯆꯥꯡ ꯁꯥꯖꯦꯜ, ꯌꯣꯒꯥ, ꯑꯐꯕ ꯆꯤꯟꯖꯥꯛ, ꯃꯇꯝ ꯆꯥꯅ ꯇꯨꯝꯕ, ꯃꯦꯗꯤꯇꯦꯁꯟ ꯈꯔ ꯇꯧꯕꯤꯕ, ꯈ꯭ꯋꯥꯏꯗꯒꯤ ꯃꯔꯨꯑꯣꯏꯕ ꯑꯃꯅ ꯍꯧꯖꯤꯛ ꯍꯧꯖꯤꯛ ꯂꯩꯕꯤꯔꯤꯕ ꯐꯤꯕꯝ ꯑꯗꯨ ꯅꯨꯡꯉꯥꯏꯅ ꯑꯦꯛꯁꯦꯞ ꯇꯧꯕ ꯑꯁꯤꯅꯤ꯫ ꯉꯁꯤꯗꯒꯤ ꯐꯤꯜꯇꯔ ꯇꯧꯔꯕ ꯂꯥꯏꯐ ꯅꯠꯇꯕ ꯐꯤꯇꯔ ꯂꯥꯏꯐ ꯑꯣꯏꯅ ꯑꯣꯏꯕꯤꯌꯨ꯫ ꯇꯦꯛ ꯀꯦꯌꯔ꯫ ꯖꯩ ꯃꯍꯥꯀꯥꯜ꯫ ꯍꯥꯏꯔꯤꯕ ꯁꯦꯛꯇꯔꯁꯤꯗ ꯁ꯭ꯇꯥꯔꯠ ꯑꯞ ꯌꯥꯝꯅ ꯂꯩ꯫ ꯃꯔꯝ ꯑꯗꯨꯅ ꯅꯧꯅ ꯁ꯭ꯇꯥꯔꯠ ꯑꯞ ꯐꯥꯎꯟꯗꯔ ꯑꯃ ꯑꯣꯏꯔꯛꯂꯤꯕ, ꯂꯝ ꯑꯁꯤꯗ ꯊꯣꯏꯗꯣꯛ ꯍꯦꯟꯗꯣꯛꯅ ꯐꯖꯅ ꯊꯕꯛ ꯄꯥꯏꯈꯠꯄꯤꯔꯤꯕ ꯅꯍꯥ ꯑꯃꯒ ꯈꯟꯅ ꯅꯩꯅꯕꯤꯌꯨ꯫ ꯈꯨꯔꯨꯝꯖꯔꯤ꯫ ꯑꯩꯒꯤ ꯃꯤꯡ ꯔꯤꯁꯕ ꯃꯜꯍꯣꯇ꯭ꯔꯥ꯫ ꯑꯩꯍꯥꯛ ꯕꯦꯡꯒꯂꯨꯔꯨꯗ ꯂꯩꯖꯕꯅꯤ꯫ ꯑꯩ ꯏꯁꯥ ꯐꯤꯠꯅꯦꯁꯀꯤ ꯂꯝ ꯑꯗꯣꯝꯗ ꯂꯩꯖꯕꯅꯤ꯫ ꯃꯟ ꯀꯤ ꯕꯥꯠꯇ ꯐꯤꯠꯅꯦꯁꯀꯤ ꯃꯇꯥꯡꯗ ꯈꯟꯅ ꯅꯩꯅꯕꯁꯤ ꯊꯦꯡꯅꯖꯕꯗ ꯌꯥꯝꯅ ꯍꯔꯥꯎꯖꯩ꯫ ꯕꯦꯡꯒꯂꯨꯔꯨꯗ ꯐꯤꯠꯅꯦꯁꯀꯤ ꯁ꯭ꯇꯥꯔꯠ ꯑꯞ ꯑꯃ ꯍꯥꯡꯖꯩ, ꯃꯃꯤꯡꯅ ꯇꯒ꯭ꯔꯥ ꯔꯍꯣ꯫ ꯑꯩꯒꯤ ꯁ꯭ꯇꯥꯔꯠ ꯑꯞ ꯑꯁꯤꯒꯤ ꯐꯣꯀꯁ ꯑꯁꯤ ꯚꯥꯔꯠꯀꯤ ꯃꯩꯍꯧꯔꯣꯜꯗꯒꯤ ꯁꯥꯒꯣꯟꯅꯔꯛꯂꯕ ꯍꯛꯆꯥꯡ ꯁꯥꯖꯦꯜ, ꯃꯔꯨꯑꯣꯏꯅ ꯒꯗꯥ ꯍꯛꯆꯥꯡ ꯁꯥꯖꯦꯜ ꯑꯃꯗꯤ ꯃꯨꯗꯒꯥꯔ ꯍꯛꯆꯥꯡ ꯁꯥꯖꯦꯜ ꯑꯅꯤꯁꯤꯅꯤ꯫ ꯃꯤꯌꯥꯝꯅ ꯍꯦꯛ ꯍꯦꯛ ꯍꯪꯂꯛꯄ ꯌꯥꯎꯏ, ꯊꯥꯏꯅꯒꯤ ꯒꯗꯥ ꯄꯥꯏꯔꯒ ꯁꯥꯖꯦꯜ ꯑꯗꯨ ꯇꯧꯍꯟꯕꯤꯕ꯭ꯔꯥ ꯍꯥꯏꯅ꯫ ꯃꯁꯤꯗ ꯑꯩꯈꯣꯏꯅ ꯑꯅꯧꯕ ꯃꯇꯝꯒ ꯆꯥꯟꯅꯕ ꯃꯑꯣꯡꯗ ꯁꯥꯖꯦꯜ ꯑꯁꯤ ꯑꯔꯤꯕ ꯑꯣꯏꯖꯔꯕꯁꯨ ꯇꯧꯍꯟꯅꯅꯕ ꯍꯣꯠꯅꯖꯩ꯫ ꯂꯩꯕꯥꯛ ꯄꯨꯝꯕꯗꯩ ꯃꯌꯥꯝꯅ ꯌꯥꯝꯅ ꯊꯥꯒꯠꯄꯤꯔꯛꯏ꯫ ꯃꯟ ꯀꯤ ꯕꯥꯠꯀꯤ ꯈꯨꯠꯊꯥꯡꯗ ꯑꯩꯅ ꯍꯥꯏꯖꯅꯤꯡꯕꯗꯤ, ꯑꯁꯤꯒꯨꯝꯂꯕ ꯑꯔꯤꯕ ꯃꯈꯜꯒꯤ ꯍꯛꯆꯥꯡ ꯁꯥꯖꯦꯜ ꯄ꯭ꯔꯤꯊꯤꯕꯤ ꯄꯨꯝꯕꯗ ꯈꯪꯍꯟꯗꯨꯅ ꯇꯝꯕꯤꯕ ꯌꯥꯝꯅ ꯐꯩ꯫ ꯄꯔꯁꯣꯅꯦꯜ ꯇꯤꯞ ꯑꯃꯠꯇ ꯄꯤꯖꯔꯝꯒꯦ꯫ ꯒꯗꯥ ꯍꯛꯆꯥꯡ ꯁꯥꯖꯦꯜ ꯑꯁꯤꯅ ꯑꯗꯣꯝꯒꯤ ꯄꯥꯡꯒꯜ, ꯍꯛꯆꯥꯡꯒꯤ ꯆꯨꯡ ꯐꯤꯔꯥꯜ, ꯁꯣꯔ ꯍꯣꯟꯗꯣꯛ ꯍꯣꯟꯖꯤꯟꯅꯆꯤꯡꯕꯗ ꯀꯥꯟꯅꯕ ꯌꯥꯝꯅ ꯄꯤ꯫ ꯃꯁꯤ ꯁꯣꯏꯗꯅ ꯇꯧꯕꯤꯌꯨ꯫ ꯖꯥꯏ ꯍꯤꯟꯗ꯫ ꯃꯔꯨꯞꯁꯤꯡ, ꯍꯛꯆꯥꯡ ꯐꯅ ꯂꯩꯕꯤꯌꯨ꯫ 2024ꯅ ꯂꯥꯛꯄꯗ ꯐꯤꯠꯅꯦꯁ ꯑꯣꯏꯅ ꯂꯩꯅꯅꯕ ꯑꯆꯧꯕ ꯋꯥꯔꯦꯞ ꯑꯃ ꯂꯧꯕꯤꯌꯨ꯫ ꯑꯩꯒꯤ ꯏꯃꯨꯡ ꯃꯅꯨꯡꯒꯤ ꯃꯤꯑꯣꯏꯁꯤꯡ, ꯅꯨꯃꯤꯠ ꯈꯔꯅꯤꯒꯤ ꯃꯃꯥꯡꯗ ꯑꯦꯛꯁꯄꯦꯔꯤꯃꯦꯟꯠ ꯑꯃ ꯇꯧꯈꯤ꯫ ꯃꯇꯥꯡ ꯑꯗꯨꯒꯤ ꯃꯔꯝꯗ ꯃꯟ ꯀꯤ ꯕꯥꯠ ꯇꯥꯕꯤꯔꯤꯕꯁꯤꯡꯕꯨ ꯄꯥꯎꯗꯝꯖꯅꯤꯡꯏ꯫ ꯃꯤꯑꯣꯏ ꯂꯤꯁꯤꯡ ꯀꯌꯥꯅ ꯇꯥꯃꯤꯜ ꯅꯥꯗꯨꯒꯤ ꯀꯥꯁꯤꯗ ꯀꯥꯁꯤ ꯇꯥꯃꯤꯜ ꯁꯪꯒꯝꯗ ꯁꯔꯨꯛ ꯌꯥꯅꯅꯕ ꯂꯥꯛꯈꯤ꯫ ꯃꯐꯝ ꯑꯗꯨꯗ ꯑꯩꯍꯥꯛꯅ ꯏꯍꯥꯟ ꯍꯥꯟꯕ ꯑꯣꯏꯅ ꯑꯥꯔꯇꯤꯐꯤꯁꯤꯌꯦꯜ ꯏꯟꯇꯦꯂꯤꯖꯦꯟꯁ, AI ꯇꯨꯜꯒꯤ ꯁ꯭ꯄꯤꯀꯔꯒꯤ ꯃꯇꯦꯡꯅ ꯍꯤꯟꯗꯤꯗ ꯑꯩꯅ ꯊꯝꯖꯈꯤꯕ ꯋꯥꯐꯝꯁꯤꯡꯗꯨ ꯌꯥꯝꯅ ꯐꯖꯅ ꯇꯥꯃꯤꯜ ꯂꯣꯜꯗ ꯇꯥꯍꯟꯗꯨꯅ ꯃꯐꯝ ꯑꯗꯨꯗ ꯇꯥꯃꯤꯜ ꯅꯥꯗꯨꯒꯤ ꯃꯤꯌꯥꯝꯕꯨ ꯐꯖꯅ ꯇꯥꯍꯟꯈꯤ꯫ ꯃꯤꯌꯥꯝꯅꯁꯨ ꯌꯥꯝꯅ ꯉꯛꯄ ꯑꯣꯏꯅ ꯄꯥꯝꯅꯈꯤ꯫ ꯃꯇꯨꯡ ꯇꯥꯕꯗꯁꯨ ꯄ꯭ꯔꯖꯥ ꯔꯤꯌꯦꯜ ꯇꯥꯏꯝꯗ ꯚꯥꯁꯟ ꯄꯤꯕ ꯃꯇꯝꯗ ꯃꯈꯣꯏ ꯃꯈꯣꯏꯒꯤ ꯂꯣꯟꯁꯤꯡꯗ ꯇꯥꯕ ꯐꯪꯂꯒꯅꯤ꯫ ꯇꯦꯛꯅꯣꯂꯣꯖꯤ ꯑꯁꯤꯅ ꯄꯥꯛꯇꯛꯅꯅ ꯑꯩꯈꯣꯏꯒꯤ ꯁ꯭ꯀꯨꯜꯁꯤꯡ, ꯍꯣꯁꯄꯤꯇꯥꯜꯁꯤꯡ, ꯕꯤꯆꯥꯔꯒꯤ ꯂꯣꯏꯁꯪꯁꯤꯡꯗ ꯁꯤꯖꯤꯟꯅꯕ ꯍꯧꯔꯛꯂꯕꯗꯤ ꯑꯗꯨꯛꯀꯤ ꯃꯇꯤꯛ ꯑꯆꯧꯕ ꯑꯍꯣꯡꯕ ꯑꯃ ꯂꯥꯛꯂꯒꯅꯤ꯫ ꯍꯧꯒꯠꯂꯛꯂꯤꯕ ꯅꯍꯥꯔꯣꯜꯁꯤꯡꯗ ꯔꯤꯌꯦꯜ ꯇꯥꯏꯝ ꯇ꯭ꯔꯥꯟꯁꯂꯦꯁꯟꯒ ꯃꯔꯤ ꯂꯩꯅꯕ AI ꯇꯨꯜꯁꯄꯨ ꯍꯦꯟꯅ ꯈꯪꯖꯤꯟꯅꯕ ꯍꯣꯠꯅꯕꯤꯌꯨ, ꯑꯗꯨꯒ ꯃꯁꯤꯕꯨ ꯆꯥꯗ 100 ꯐꯨꯜ ꯄ꯭ꯔꯨꯐ ꯑꯣꯏꯍꯟꯕꯤꯌꯨ꯫ ꯃꯔꯨꯞꯁꯤꯡ, ꯍꯣꯡꯂꯛꯂꯤꯕ ꯃꯇꯝꯁꯤꯒ ꯂꯣꯏꯅꯅ ꯏꯁꯥꯒꯤ ꯏꯔꯣꯜꯕꯨ ꯍꯦꯟꯅ ꯆꯥꯎꯈꯠꯄ ꯄꯨꯔꯛꯇꯨꯅ ꯉꯥꯛ ꯁꯦꯟꯕꯤꯕꯁꯨ ꯇꯧꯕꯤꯒꯗꯕꯅꯤ꯫ ꯖꯥꯔꯈꯟꯗ ꯂꯩꯕ ꯈꯨꯡꯒꯪ ꯑꯃꯒꯤ ꯃꯇꯥꯡꯗ ꯍꯥꯏꯖꯒꯦ, ꯃꯗꯨꯗꯤ ꯃꯈꯣꯏꯒꯤ ꯂꯣꯟꯗ ꯑꯉꯥꯡꯁꯤꯡꯗ ꯂꯥꯏꯔꯤꯛ ꯇꯝꯕꯤꯕꯒꯤ ꯑꯅꯧꯕ ꯅꯤꯌꯣꯝ ꯑꯃ ꯍꯧꯗꯣꯛꯈꯤ꯫ ꯒꯔꯋꯥ ꯗꯤꯁꯇ꯭ꯔꯤꯛꯇ ꯂꯩꯕ ꯃꯪꯒ꯭ꯂꯣ ꯈꯨꯡꯒꯪꯗ ꯑꯉꯥꯡꯁꯤꯡꯕꯨ ꯀꯨꯗꯨꯛ ꯂꯣꯟꯗ ꯂꯥꯏꯔꯤꯛ ꯇꯝꯕꯤꯈꯤ꯫ ꯁ꯭ꯀꯨꯜꯗꯨꯒꯤ ꯃꯤꯡꯗ ꯀꯥꯔꯇꯤꯛ ꯑꯣꯚꯔ ꯇ꯭ꯔꯥꯏꯕꯦꯜ ꯀꯨꯗꯨꯛ ꯁ꯭ꯀꯨꯜ꯫ ꯁ꯭ꯀꯨꯜꯁꯤꯗ ꯇ꯭ꯔꯥꯏꯕꯦꯜ ꯑꯉꯥꯡ 300 ꯇꯝꯃꯤ꯫ ꯀꯨꯗꯨꯛ ꯂꯣꯟ ꯑꯣꯔꯞ ꯇ꯭ꯔꯥꯏꯕꯦꯜ ꯃꯤꯑꯣꯏꯁꯤꯡꯒꯤ ꯃꯃꯥꯂꯣꯟꯅꯤ꯫ ꯃꯌꯦꯛꯅ ꯇꯣꯂꯪꯒꯥ ꯁꯤꯀꯤ ꯀꯧꯏ꯫ ꯇꯞꯅ ꯇꯞꯅ ꯃꯨꯠꯂꯛꯂꯕ ꯃꯈꯣꯏꯒꯤ ꯂꯣꯟꯕꯨ ꯀꯟꯖꯅꯕ ꯍꯥꯏꯗꯨꯅ ꯃꯐꯝꯗꯨꯒꯤ ꯃꯤꯑꯣꯏꯁꯤꯡꯅ ꯐꯤꯔꯦꯞ ꯑꯁꯤ ꯂꯧꯈꯤꯕꯅꯤ꯫ ꯁ꯭ꯀꯨꯜꯁꯤꯕꯨ ꯍꯧꯗꯣꯛꯈꯤꯕ ꯃꯤꯑꯣꯏꯗꯨꯒꯤ ꯃꯤꯡꯅ ꯑꯔꯕꯤꯟ ꯑꯣꯔꯞ ꯀꯧꯏ꯫ ꯃꯍꯥꯛꯅ ꯑꯉꯥꯡꯁꯤꯡꯗꯨꯕꯨ ꯏꯪꯂꯤꯁꯇ ꯂꯥꯏꯔꯤꯛ ꯇꯥꯛꯄꯗ ꯊꯦꯡꯅꯔꯛꯄ ꯑꯋꯥꯕ ꯑꯗꯨꯗꯒꯤ ꯃꯈꯣꯏꯒꯤ ꯂꯣꯜꯗ ꯑꯣꯏꯅ ꯂꯥꯏꯔꯤꯛ ꯇꯥꯛꯄ ꯍꯧꯈꯤ꯫ ꯃꯍꯥꯛꯀꯤ ꯑꯁꯤꯒꯨꯝꯂꯕ ꯍꯣꯠꯅꯕꯒꯤ ꯃꯇꯧ ꯎꯕꯗ ꯈꯨꯟꯖꯥꯁꯤꯡꯅꯁꯨ ꯑꯉꯝꯕ ꯃꯇꯦꯡ ꯄꯥꯡꯁꯤꯟꯕ ꯍꯧꯔꯛꯈꯤ꯫ ꯑꯉꯥꯡꯁꯤꯡꯗꯨꯁꯨ ꯍꯩꯕ ꯌꯥꯝꯅ ꯍꯦꯟꯒꯠꯂꯛꯄ ꯑꯣꯏꯅ ꯊꯣꯛꯈꯤ꯫ ꯅꯦꯁꯅꯦꯜ ꯁꯤꯛꯁꯥ ꯅꯤꯇꯤꯗꯒꯤꯁꯨ ꯃꯇꯦꯡ ꯌꯥꯝꯅ ꯐꯪꯈꯤ꯫ ꯑꯩꯍꯥꯛꯅ ꯍꯥꯏꯅꯤꯡꯕꯗꯤ, ꯂꯣꯟꯅ ꯃꯔꯝ ꯑꯣꯏꯔꯒ ꯑꯉꯥꯡꯁꯤꯡꯗꯨꯒꯤ ꯃꯍꯩ ꯇꯝꯕꯗ ꯑꯀꯥꯏꯕ ꯊꯣꯛꯍꯟꯗꯅꯕ ꯑꯁꯤꯅꯤ꯫ ꯃꯔꯨꯞꯁꯤꯡ, ꯚꯥꯔꯠ ꯂꯩꯕꯥꯛꯁꯤ ꯃꯇꯝꯒꯤ ꯀꯥꯡꯂꯣꯟ ꯀꯌꯥꯗ ꯃꯇꯤꯛ ꯃꯒꯨꯟ ꯂꯩꯔꯕꯤ ꯃꯃꯣꯝꯂꯣꯏ ꯀꯌꯥ ꯐꯪꯖꯩ꯫ ꯃꯤꯡ ꯑꯣꯏꯅ ꯄꯜꯂꯕꯗ ꯁꯥꯕꯤꯇ꯭ꯔꯤꯕꯥꯏ ꯐꯨꯂꯦ ꯑꯃꯗꯤ ꯔꯥꯅꯤ ꯚꯦꯂꯨ ꯅꯥꯆꯤꯌꯥꯔꯅꯤ꯫ ꯑꯁꯤꯒꯨꯝꯂꯕ ꯃꯃꯣꯝꯂꯣꯏꯁꯤꯡꯅ ꯖꯨꯒ ꯖꯨꯒ ꯈꯨꯗꯤꯡꯒꯤ ꯅꯨꯄꯤꯒꯤ ꯃꯇꯤꯛ ꯃꯌꯥꯏꯒꯤ ꯑꯆꯧꯕ ꯄ꯭ꯔꯃꯥꯟ ꯑꯣꯏꯅ ꯉꯁꯤꯁꯨ ꯇꯥꯛꯂꯤ꯫ ꯉꯁꯤꯗꯒꯤ ꯅꯨꯃꯤꯠ ꯈꯔꯅꯤꯒꯤ ꯃꯅꯨꯡꯗ ꯖꯅꯋꯥꯔꯤꯒꯤ ꯇꯥꯡ 3ꯗ ꯃꯈꯣꯏ ꯑꯅꯤꯁꯤꯒꯤ ꯃꯄꯣꯛ ꯀꯨꯝꯑꯣꯟ ꯄꯥꯂꯣꯟ ꯇꯧꯒꯅꯤ꯫ ꯁꯥꯕꯤꯇ꯭ꯔꯤꯕꯥꯏ ꯐꯨꯂꯦꯒꯤ ꯃꯤꯡ ꯍꯦꯛ ꯄꯟꯕꯒ ꯑꯍꯥꯟꯕꯗ ꯃꯍꯩꯒꯤ ꯃꯇꯥꯡ ꯑꯃꯗꯤ ꯁꯃꯥꯖꯒꯤ ꯃꯔꯝꯗ ꯃꯍꯥꯛꯀꯤ ꯀꯠꯊꯣꯛꯄ ꯑꯗꯨ ꯅꯤꯡꯁꯤꯡꯂꯛꯏ꯫ ꯃꯍꯥꯛ ꯃꯍꯥꯛꯀꯤ ꯃꯇꯝ ꯑꯗꯨꯗꯒꯤ ꯌꯥꯝꯅ ꯃꯥꯡꯖꯤꯜ ꯊꯥꯅ ꯆꯠꯄ ꯃꯤꯑꯣꯏ ꯑꯃ ꯑꯣꯏꯔꯛꯏ꯫ ꯑꯔꯥꯟꯕ ꯆꯠꯅꯕꯤꯗ ꯌꯨꯝꯐꯝ ꯑꯣꯏꯕ ꯊꯕꯛ ꯌꯥꯗꯕ, ꯅꯨꯄꯤꯕꯨ ꯇꯨꯍꯠꯄ ꯌꯥꯅꯤꯡꯗꯕ, ꯁꯃꯥꯖꯕꯨ ꯁꯦꯝꯒꯠ ꯁꯥꯒꯠꯄꯅꯆꯤꯡꯕꯒꯤ ꯂꯝꯗ ꯊꯧꯗꯥꯡ ꯀꯌꯥ ꯄꯥꯏꯈꯠꯂꯝꯃꯤ ꯑꯃꯁꯨꯡ ꯃꯍꯥꯠꯇꯃ ꯐꯨꯂꯦꯒ ꯂꯣꯏꯅꯅ ꯅꯨꯄꯤꯁꯤꯡꯒꯤ ꯑꯣꯏꯕ ꯁ꯭ꯀꯨꯜ ꯀꯌꯥ ꯂꯤꯡꯈꯠꯂꯝꯈꯤ꯫ ꯃꯍꯥꯛꯅ ꯏꯔꯝꯕ ꯁꯩꯔꯦꯡꯁꯤꯡꯕꯨ ꯃꯤꯌꯥꯝꯅ ꯄꯥꯝꯅꯈꯤ꯫ ꯃꯍꯥꯛꯅ ꯃꯤꯌꯥꯝꯗ ꯑꯃꯅ ꯑꯃꯒꯤ ꯃꯇꯦꯡ ꯄꯥꯡꯅꯕ ꯑꯃꯗꯤ ꯃꯍꯧꯁꯥꯒꯤ ꯁꯛꯇꯝ ꯀꯥꯏꯍꯟꯗꯅꯕꯁꯨ ꯄꯥꯎꯇꯥꯛ ꯀꯌꯥ ꯄꯤꯈꯤ꯫ ꯃꯍꯥꯔꯥꯁꯇ꯭ꯔꯗ ꯏꯀꯪꯅ ꯋꯥꯍꯜꯂꯕ ꯃꯤꯑꯣꯏ ꯀꯌꯥꯒꯤ ꯄꯨꯟꯁꯤ ꯀꯟꯅꯅꯕꯒꯤꯗꯃꯛ ꯃꯍꯥꯠꯇꯃ ꯐꯨꯂꯦ ꯑꯃꯗꯤ ꯁꯥꯕꯤꯇ꯭ꯔꯤꯕꯥꯏ ꯐꯨꯂꯦꯅ ꯃꯈꯣꯏꯒꯤ ꯌꯨꯝꯒꯤ ꯊꯣꯡ ꯂꯥꯎꯅ ꯍꯥꯡꯗꯣꯛꯇꯨꯅ ꯊꯝꯈꯤ꯫ ꯃꯁꯤꯗ ꯅꯠꯇꯅ ꯃꯍꯥꯛꯀꯤ ꯄꯨꯛꯆꯦꯜ ꯆꯥꯎꯕꯒꯤ ꯊꯧꯗꯥꯡꯁꯤꯡ ꯄꯟꯕꯗ ꯃꯇꯝꯗꯨꯗ ꯊꯣꯛꯂꯛꯈꯤꯕ ꯄ꯭ꯂꯦꯒ ꯂꯥꯏꯅꯥ ꯂꯥꯏꯆꯠꯀꯤ ꯑꯀꯤꯕ ꯃꯔꯛꯇꯨꯗ ꯁꯃꯥꯖ ꯃꯤꯌꯥꯝꯒꯤ ꯁꯦꯕꯥꯒꯤꯗꯃꯛ ꯑꯅꯥꯕ ꯃꯔꯛꯇꯨꯗ ꯊꯣꯛꯂꯛꯇꯨꯅ ꯃꯁꯥ ꯐꯥꯎꯕ ꯄ꯭ꯂꯦꯒ ꯂꯥꯏꯅꯥꯅ ꯈꯨꯗꯨꯝ ꯆꯜꯍꯟꯈꯤ꯫ ꯃꯤꯑꯣꯏꯕ ꯈꯨꯟꯅꯥꯏꯒꯤꯗꯃꯛ ꯀꯠꯊꯣꯛꯂꯕ ꯃꯍꯥꯛꯀꯤ ꯄꯨꯟꯁꯤꯅ ꯑꯩꯈꯣꯏꯕꯨ ꯄꯨꯛꯅꯤꯡ ꯊꯧꯒꯠꯄꯤꯅꯕꯒꯤ ꯑꯆꯧꯕ ꯃꯔꯝ ꯑꯃ ꯑꯣꯏꯔꯤ꯫ ꯃꯔꯨꯞꯁꯤꯡ, ꯂꯣꯏꯂꯝ ꯂꯩꯉꯥꯛꯀꯤ ꯃꯥꯌꯣꯛꯇ ꯂꯥꯟꯊꯦꯡꯅꯈꯤꯕ ꯃꯤꯑꯣꯏ ꯑꯃꯅꯤ ꯔꯥꯅꯤ ꯚꯦꯂꯨ ꯅꯥꯆꯤꯌꯥꯔ꯫ ꯇꯥꯃꯤꯜ ꯅꯥꯗꯨꯗ ꯂꯩꯕ ꯏꯆꯤꯜ ꯏꯅꯥꯎꯁꯤꯡꯅ ꯉꯁꯤ ꯐꯥꯎꯕꯗ ꯃꯍꯥꯛꯄꯨ ꯕꯤꯔꯃꯪꯒꯥꯏ, ꯍꯥꯏꯕꯗꯤ ꯊꯧꯅꯥ ꯐꯕꯤ ꯅꯨꯄꯤ ꯍꯥꯏꯅ ꯅꯤꯡꯁꯤꯡꯅꯔꯤ꯫ ꯔꯥꯅꯤ ꯚꯦꯂꯨ ꯅꯥꯆꯤꯌꯥꯔꯅ ꯑꯪꯒ꯭ꯔꯦꯖꯁꯤꯡꯒꯤ ꯃꯥꯌꯣꯛꯇ ꯊꯧꯅꯥ ꯐꯅ ꯂꯥꯟꯊꯦꯡꯅꯈꯤꯕꯗꯨ ꯑꯩꯈꯣꯏꯅ ꯌꯥꯝꯅ ꯄꯨꯛꯅꯤꯡ ꯊꯧꯒꯠꯅꯤꯡꯉꯥꯏ ꯑꯣꯏ꯫ ꯃꯍꯥꯛꯀꯤ ꯃꯄꯨꯔꯣꯏꯕ ꯁꯤꯕꯒꯪꯒꯥ ꯂꯝꯒꯤ ꯅꯤꯡꯊꯧꯅꯤ꯫ ꯃꯍꯥꯛꯄꯨ ꯃꯐꯝꯗꯨꯗ ꯂꯥꯟꯗꯥꯕ ꯃꯇꯝꯗ ꯍꯥꯠꯈꯤ꯫ ꯔꯥꯅꯤ ꯚꯦꯂꯨ ꯅꯥꯆꯤꯌꯥꯔ ꯑꯃꯗꯤ ꯃꯍꯥꯛꯀꯤ ꯃꯆꯥꯅꯨꯄꯤꯅ ꯄꯥꯝꯕꯩ ꯑꯃ ꯇꯧꯗꯨꯅ ꯃꯐꯝꯗꯨꯗꯒꯤ ꯅꯥꯟꯊꯣꯔꯛꯈꯤ꯫ ꯃꯍꯥꯛꯅ ꯀꯥꯡꯂꯨꯞ ꯀꯌꯥ ꯂꯤꯡꯈꯠꯇꯨꯅ ꯑꯃꯗꯤ ꯃꯔꯨꯗꯨ ꯕ꯭ꯔꯗꯔꯁ, ꯍꯥꯏꯕꯗꯤ ꯃꯍꯥꯛꯀꯤ ꯀꯃꯥꯟꯗꯔꯁꯤꯡꯒ ꯄꯨꯟꯗꯨꯅ ꯆꯍꯤ ꯀꯌꯥ ꯂꯥꯟꯃꯤ ꯇꯦꯡꯒꯣꯜ ꯂꯤꯡꯈꯠꯂꯝꯃꯤ꯫ ꯃꯍꯥꯛꯅ ꯅꯤꯡꯊꯤꯅ ꯁꯦꯝ ꯁꯥꯗꯨꯅ ꯑꯪꯒ꯭ꯔꯦꯖ ꯂꯥꯟꯃꯤꯁꯤꯡꯒ ꯂꯥꯟꯊꯦꯡꯅꯈꯤ꯫ ꯃꯍꯥꯛꯅ ꯑꯆꯦꯠꯄ ꯐꯤꯔꯦꯞ ꯑꯃꯒ ꯂꯣꯏꯅꯅ ꯊꯧꯅꯥ ꯐꯅ ꯌꯦꯛꯅꯕ ꯃꯥꯌꯣꯛꯅꯈꯤ꯫ ꯂꯥꯟꯃꯤꯗ ꯑꯣꯜ ꯋꯤꯃꯦꯟꯁ ꯒ꯭ꯔꯨꯞ ꯁꯦꯝꯈꯤꯕ ꯃꯤꯑꯣꯏꯁꯤꯡꯒꯤ ꯃꯔꯛꯇ ꯔꯥꯅꯤ ꯚꯦꯂꯨ ꯅꯥꯆꯤꯌꯥꯔꯁꯨ ꯑꯃꯅꯤ꯫ ꯑꯩꯍꯥꯛꯅ ꯊꯧꯅꯥ ꯐꯕꯤ ꯑꯅꯤꯁꯤꯒꯤ ꯃꯐꯝꯗ ꯊꯃꯣꯏ ꯁꯦꯡꯅ ꯏꯀꯥꯏ ꯈꯨꯝꯅꯕ ꯎꯠꯆꯔꯤ꯫ ꯑꯩꯒꯤ ꯏꯃꯨꯡ ꯃꯅꯨꯡꯒꯤ ꯃꯤꯑꯣꯏꯁꯤꯡ, ꯒꯨꯖꯔꯥꯠꯇ ꯗꯥꯏꯔꯥꯒꯤ ꯆꯠꯅꯕꯤ ꯑꯃ ꯂꯩ꯫ ꯃꯁꯤꯗ ꯃꯤ ꯂꯤꯁꯤꯡ ꯀꯌꯥꯅ ꯑꯍꯤꯡ ꯆꯨꯞꯄ ꯁꯔꯨꯛ ꯌꯥꯗꯨꯅ ꯅꯨꯡꯉꯥꯏꯊꯣꯛꯄꯒ ꯂꯣꯏꯅꯅ ꯂꯧꯁꯤꯡ ꯇꯥꯟꯁꯤꯜꯂꯤ꯫ ꯗꯥꯏꯔꯥ ꯑꯁꯤꯗ ꯂꯣꯛ ꯁꯪꯒꯤꯠ, ꯂꯣꯛ ꯁꯥꯍꯤꯇ꯭ꯌ ꯑꯃꯗꯤ ꯐꯥꯒꯤꯒꯤ ꯏꯆꯦꯜ ꯑꯍꯨꯝꯅ ꯃꯤꯌꯥꯝꯒꯤ ꯊꯃꯣꯏꯕꯨ ꯅꯨꯡꯉꯥꯏꯍꯜꯂꯤ꯫ ꯗꯥꯏꯔꯥ ꯑꯁꯤꯒꯤ ꯑꯊꯣꯏꯕ ꯀꯂꯥꯀꯥꯔ ꯑꯃꯅꯤ ꯚꯥꯏ ꯖꯒꯗꯤꯁ ꯇ꯭ꯔꯤꯕꯦꯗꯤ꯫ ꯐꯥꯒꯤ ꯄꯨꯕ ꯑꯃ ꯑꯣꯏꯅ ꯚꯥꯏ ꯖꯒꯗꯤꯁ ꯇ꯭ꯔꯤꯕꯦꯗꯤꯅ ꯆꯍꯤ 30 ꯆꯨꯞꯅ ꯃꯤꯌꯥꯝꯒꯤ ꯊꯃꯣꯏ ꯄꯦꯜꯍꯜꯂꯛꯈꯤ꯫ ꯍꯟꯗꯛꯇ ꯚꯥꯏ ꯖꯒꯗꯤꯁ ꯇ꯭ꯔꯤꯕꯦꯗꯤꯒꯤ ꯆꯤꯊꯤ ꯑꯃ ꯑꯩꯍꯥꯛꯅ ꯐꯪꯈꯤ, ꯂꯣꯏꯅꯅ ꯂꯥꯏꯔꯤꯛ ꯑꯃꯁꯨ ꯊꯥꯕꯤꯔꯛꯈꯤ꯫ ꯃꯍꯥꯛꯀꯤ ꯂꯥꯏꯔꯤꯛꯀꯤ ꯃꯃꯤꯡ Social Audit of Social Service꯫ ꯂꯥꯏꯔꯤꯛ ꯑꯁꯤ ꯌꯥꯝꯅ ꯐꯖꯩ꯫ ꯃꯁꯤ ꯍꯤꯁꯥꯕ ꯀꯤꯇꯥꯕꯅꯤ꯫ ꯁꯝꯅ ꯍꯥꯏꯔꯕꯗ ꯕꯦꯂꯦꯟꯁ ꯁꯤꯠ ꯑꯃꯅꯤ꯫ ꯍꯧꯈꯤꯕ ꯆꯍꯤ 6 ꯑꯁꯤꯗ ꯚꯥꯏ ꯖꯒꯗꯤꯁ ꯇ꯭ꯔꯤꯕꯦꯗꯤꯅ ꯀꯔꯝ ꯀꯔꯝꯕ ꯊꯧꯔꯝꯁꯤꯡꯗꯒꯤ ꯄꯩꯁꯥ ꯀꯌꯥ ꯂꯥꯛꯈꯤꯕ, ꯂꯣꯏꯅꯅ ꯀꯔꯝꯕ ꯊꯕꯛꯁꯤꯡꯗ ꯆꯥꯗꯤꯡ ꯇꯧꯈꯤꯕ ꯍꯥꯏꯕꯗꯨꯒꯤ ꯃꯔꯝꯗ ꯏꯕ ꯂꯥꯏꯔꯤꯛꯅꯤ꯫ ꯕꯦꯂꯦꯟꯁ ꯁꯤꯠ ꯑꯁꯤ ꯌꯥꯝꯅ ꯃꯔꯨ ꯑꯣꯏꯔꯤꯕꯒꯤ ꯃꯔꯝꯗꯤ ꯃꯍꯥꯛꯀꯤ ꯂꯥꯛꯂꯤꯕ ꯑꯥꯏ ꯄꯨꯝꯕ, ꯂꯨꯄꯥ ꯑꯃꯃꯝ ꯄꯨꯝꯕ, ꯁ꯭ꯀꯨꯜ, ꯍꯣꯁꯄꯤꯇꯥꯜ, ꯂꯥꯏꯕ꯭ꯔꯦꯔꯤ ꯑꯃꯗꯤ ꯗꯤꯕ꯭ꯌꯥꯡꯁꯤꯡꯒ ꯃꯔꯤ ꯂꯩꯅꯕ ꯑꯣꯔꯒꯅꯥꯏꯖꯦꯁꯟꯁꯤꯡ ꯃꯤꯌꯥꯝꯒꯤ ꯁꯦꯕꯥꯗ ꯆꯥꯗꯤꯡ ꯇꯧꯔꯤ꯫ ꯆꯍꯤ 6 ꯆꯨꯞꯄꯒꯤ ꯍꯤꯁꯥꯕꯅꯤ꯫ ꯂꯥꯏꯔꯤꯛꯀꯤ ꯃꯇꯥꯡ ꯑꯃꯗ ꯏꯔꯤ, 2022ꯗ ꯃꯍꯥꯛꯀꯤ ꯊꯧꯔꯝꯁꯤꯡꯗꯒꯤ ꯂꯥꯛꯄ ꯄꯩꯁꯥꯁꯤ ꯂꯨꯄꯥ ꯀ꯭ꯔꯣꯔ 2 ꯂꯥꯈ 35,79, 674ꯅꯤ꯫ ꯃꯍꯥꯛꯅ ꯄꯩꯁꯥ ꯑꯁꯤꯃꯛ ꯁ꯭ꯀꯨꯜ, ꯍꯣꯁꯄꯤꯇꯥꯜ, ꯂꯥꯏꯕ꯭ꯔꯦꯔꯤꯁꯤꯡꯗ ꯆꯥꯗꯤꯡ ꯇꯧꯈꯤ꯫ ꯃꯍꯥꯛꯅ ꯂꯨꯄꯥ 1 ꯐꯥꯎꯕ ꯃꯁꯥꯗ ꯊꯝꯍꯧꯗꯦ꯫ ꯇꯁꯦꯡꯅꯃꯛ ꯃꯁꯤꯒꯤ ꯃꯇꯥꯡꯗ ꯅꯨꯡꯉꯥꯏꯕ ꯋꯥꯐꯝ ꯑꯃꯁꯨ ꯂꯩꯔꯤ꯫ ꯃꯍꯥꯛꯅ 2017ꯇ ꯃꯍꯥꯛ ꯆꯍꯤ 50 ꯁꯨꯔꯒꯅꯤ꯫ ꯃꯗꯨꯒꯤ ꯃꯇꯨꯡꯗꯒꯤꯗꯤ ꯃꯍꯥꯛꯅ ꯇꯥꯟꯕ ꯄꯩꯁꯥꯁꯤꯡ ꯌꯨꯝꯗ ꯑꯃꯠꯇ ꯄꯨꯔꯛꯂꯔꯣꯏ, ꯃꯤꯌꯥꯝꯗ ꯈꯔꯆ ꯇꯧꯊꯣꯛꯀꯅꯤ ꯍꯥꯏꯈꯤ꯫ 2017ꯀꯤ ꯃꯇꯨꯡꯗꯒꯤꯗꯤ ꯍꯧꯖꯤꯛ ꯐꯥꯎꯕꯗ ꯆꯥꯎꯔꯥꯛꯅ ꯂꯨꯄꯥ ꯀ꯭ꯔꯣꯔ 8ꯒ ꯂꯥꯈ 75 ꯇꯣꯉꯥꯟ ꯇꯣꯉꯥꯟꯕ ꯁꯃꯥꯖꯀꯤ ꯊꯕꯛ ꯊꯧꯔꯝꯁꯤꯡꯗ ꯆꯥꯗꯤꯡ ꯇꯧꯈ꯭ꯔꯦ꯫ ꯐꯥꯒꯤ ꯇꯧꯕ ꯃꯤꯑꯣꯏ ꯑꯃꯅ ꯃꯍꯥꯛꯀꯤ ꯋꯥꯉꯥꯡꯁꯤꯡꯗ ꯃꯤꯑꯣꯏ ꯀꯌꯥꯕꯨ ꯅꯣꯛꯍꯟꯈꯤ, ꯑꯗꯨꯕꯨ ꯃꯅꯨꯡꯗꯗꯤ ꯑꯋꯥꯕ ꯀꯌꯥ ꯂꯣꯏꯅꯔꯤꯕ ꯍꯥꯏꯕꯗꯨ ꯚꯥꯏ ꯖꯒꯗꯤꯁ ꯇ꯭ꯔꯤꯕꯦꯗꯤꯒꯤ ꯄꯨꯟꯁꯤꯗꯒꯤ ꯈꯪꯕ ꯉꯝꯃꯦ꯫ ꯃꯍꯥꯛꯅ PhD degree ꯑꯗꯨꯝ ꯐꯪꯈꯤ꯫ ꯃꯁꯤ ꯇꯥꯕꯗ ꯃꯌꯥꯝ ꯉꯛꯄꯤꯔꯝꯒꯅꯤ꯫ ꯂꯥꯏꯔꯤꯛ 75 ꯏꯈ꯭ꯔꯦ, ꯃꯗꯨꯗ ꯂꯥꯏꯔꯤꯛ ꯀꯌꯥꯗ ꯏꯀꯥꯏ ꯈꯨꯝꯅꯅꯤꯡꯉꯥꯏ ꯑꯣꯏꯕ ꯃꯅꯥ ꯐꯪꯈ꯭ꯔꯦ꯫ ꯃꯤꯌꯥꯝꯒꯤ ꯁꯦꯕꯥ ꯇꯧꯕꯒꯤꯗꯃꯛꯇ ꯃꯍꯥꯛꯄꯨ ꯃꯅꯥ ꯀꯌꯥꯅ ꯂꯩꯇꯦꯡꯈ꯭ꯔꯦ꯫ ꯑꯩꯍꯥꯛꯅ ꯚꯥꯏ ꯖꯒꯗꯤꯁ ꯇ꯭ꯔꯤꯕꯦꯗꯤꯕꯨ ꯃꯍꯥꯛꯀꯤ ꯁꯤꯡꯊꯥꯅꯤꯡꯉꯥꯏ ꯑꯣꯏꯕ ꯊꯕꯛꯁꯤꯡꯒꯤꯗꯃꯛ ꯍꯟꯅ ꯍꯟꯅ ꯅꯨꯡꯉꯥꯏꯕ ꯐꯣꯡꯗꯣꯛꯆꯔꯤ꯫ ꯑꯩꯒꯤ ꯏꯃꯨꯡꯒꯤ ꯃꯤꯑꯣꯏꯁꯤꯡ, ꯑꯖꯣꯙ꯭ꯌꯥꯗ ꯁꯥꯔꯤꯕ ꯔꯥꯝ ꯃꯟꯗꯤꯔꯅ ꯃꯔꯝ ꯑꯣꯏꯔꯒ ꯂꯩꯕꯥꯛ ꯄꯨꯝꯕꯗ ꯃꯊꯨꯝ ꯃꯔꯥꯡ ꯍꯧꯔꯤ꯫ ꯃꯤꯌꯥꯝꯅ ꯃꯈꯣꯏꯒꯤ ꯋꯥꯈꯜꯂꯣꯟꯁꯤꯡꯗꯨꯕꯨ ꯇꯣꯉꯥꯟ ꯇꯣꯉꯥꯟꯕ ꯃꯑꯣꯡꯗ ꯐꯣꯡꯗꯣꯛꯅꯔꯤ꯫ ꯃꯌꯥꯝꯅꯁꯨ ꯎꯕꯤꯔꯝꯂꯒꯅꯤ꯫ ꯍꯧꯈꯤꯕ ꯅꯨꯃꯤꯠ ꯈꯔꯅꯤꯁꯤꯗ ꯃꯤꯌꯥꯝꯅ ꯁ꯭ꯔꯤ ꯔꯥꯝ ꯑꯃꯁꯨꯡ ꯑꯖꯣꯙ꯭ꯌꯥꯒꯤ ꯃꯇꯥꯡꯗ ꯑꯅꯧꯕ ꯏꯁꯩ ꯀꯌꯥ, ꯂꯥꯏꯁꯣꯜ ꯏꯁꯩ ꯀꯌꯥ ꯁꯛꯅꯔꯤ, ꯁꯣꯟꯅꯔꯤ꯫ ꯃꯤꯑꯣꯏ ꯀꯌꯥꯅꯁꯨ ꯁꯩꯔꯦꯡ ꯀꯌꯥꯁꯨ ꯏꯅꯔꯤ꯫ ꯃꯁꯤꯗ ꯈꯪ ꯍꯩꯔꯕ ꯀꯂꯥꯀꯥꯔ ꯀꯌꯥꯁꯨ ꯌꯥꯎꯔꯤ꯫ ꯂꯣꯏꯅ ꯂꯣꯏꯅꯅ ꯏꯟꯈꯠꯂꯛꯂꯤꯕ ꯅꯍꯥ ꯑꯣꯏꯔꯤꯕ ꯀꯂꯥꯀꯥꯔ ꯀꯌꯥꯅ ꯄꯨꯛꯅꯤꯡ ꯁꯨꯝꯍꯠꯅꯤꯡꯉꯥꯏ ꯑꯣꯏꯔꯕ ꯂꯥꯏꯁꯣꯜ ꯏꯁꯩ ꯈꯔꯗꯤ ꯑꯩꯍꯥꯛꯅ ꯑꯩꯒꯤ ꯁꯣꯁꯤꯌꯦꯜ ꯃꯤꯗꯤꯌꯥꯗ ꯁꯦꯌꯔ ꯇꯧꯈ꯭ꯔꯦ꯫ ꯀꯂꯥꯒꯤ ꯁꯪꯁꯥꯔꯅ ꯃꯈꯣꯏꯒꯤ ꯊꯣꯏꯗꯣꯛ ꯍꯦꯟꯗꯣꯛꯄ ꯃꯑꯣꯡ ꯑꯃꯗ, ꯁ꯭ꯇꯥꯏꯜ ꯑꯃꯗ ꯄꯨꯋꯥꯔꯤꯗ ꯂꯩꯍꯧꯔꯒꯗꯕ ꯃꯤꯠꯀꯨꯞ ꯈꯔꯒ ꯂꯣꯏꯅꯅ ꯆꯠꯃꯤꯟꯅꯔꯤ ꯍꯥꯏꯅ ꯑꯩꯍꯥꯛꯀꯤ ꯄꯨꯛꯅꯤꯡꯗ ꯐꯥꯎꯔꯤ꯫ ꯑꯩꯍꯥꯛꯅ ꯈꯟꯖꯔꯤꯕꯁꯤ ꯑꯩꯈꯣꯏ ꯄꯨꯝꯅꯃꯛꯅ ꯑꯁꯤꯒꯨꯝꯕ ꯁꯩꯔꯦꯡ ꯏꯁꯩꯁꯤꯡ ꯑꯁꯤꯕꯨ ꯀꯃꯟ ꯍꯦꯁꯇꯦꯒꯀ ꯂꯣꯏꯅꯅ ꯁꯦꯌꯔ ꯇꯧꯁꯤ꯫ ꯑꯩꯅ ꯃꯌꯥꯝꯗ ꯍꯥꯏꯖꯔꯤ, ꯍꯦꯁꯇꯦꯒ ꯁ꯭ꯔꯤꯔꯥꯝ ꯚꯖꯟꯒ ꯂꯣꯏꯅꯅ ꯃꯌꯥꯝꯅ ꯏꯕꯤꯔꯤꯕꯁꯤꯡꯗꯨ ꯁꯣꯁꯤꯌꯦꯜ ꯃꯤꯗꯤꯌꯥꯗ ꯁꯦꯌꯔ ꯇꯧꯕꯤꯌꯨ꯫ ꯃꯁꯤꯒꯤ ꯀꯝꯄꯣꯖꯤꯁꯟ ꯑꯁꯤꯅ ꯋꯥꯈꯜꯒꯤ ꯏꯊꯤꯜ, ꯚꯛꯇꯤꯒꯤ ꯏꯆꯦꯜ ꯑꯣꯏꯅ ꯆꯦꯜꯍꯟꯒꯅꯤ꯫ ꯄꯨꯝꯅꯃꯛ ꯔꯥꯝꯒꯤ ꯏꯄꯥꯛꯇ ꯂꯨꯞꯍꯟꯒꯅꯤ꯫ ꯑꯩꯒꯤ ꯅꯨꯡꯁꯤꯖꯔꯕ ꯏꯔꯩꯕꯥꯛꯆꯥꯁꯤꯡ, ꯉꯁꯤꯗꯤ ꯃꯟ ꯀꯤ ꯕꯥꯠ ꯃꯇꯥꯡ ꯑꯁꯤꯗ ꯂꯣꯏꯁꯤꯟꯖꯔꯒꯦ꯫ ꯀꯨꯝꯖꯥ 2024 ꯌꯧꯒꯗꯕ ꯄꯨꯡꯖꯥ ꯈꯔꯗ ꯉꯥꯏꯔꯦ꯫ ꯚꯥꯔꯠꯀꯤ ꯃꯥꯏ ꯄꯥꯛꯄ ꯍꯥꯏꯕꯁꯤ ꯚꯥꯔꯠ ꯃꯆꯥ ꯑꯄꯨꯟꯕꯒꯤ ꯃꯥꯏ ꯄꯥꯛꯄꯅꯤ꯫ ꯑꯩꯈꯣꯏꯅ ꯊꯋꯥꯏ ꯃꯉꯥꯕꯨ ꯅꯤꯡꯁꯤꯡꯗꯨꯅ ꯚꯥꯔꯠꯀꯤ ꯆꯥꯎꯈꯠ ꯈꯣꯡꯊꯥꯡꯒꯤꯗꯃꯛ ꯂꯦꯞꯇꯅ ꯍꯣꯠꯅꯁꯤ꯫ ꯑꯩꯈꯣꯏꯅ ꯊꯕꯛ ꯑꯃ ꯄꯥꯏꯈꯠꯄꯗ, ꯋꯥꯔꯦꯞ ꯑꯃ ꯂꯧꯕꯗ, ꯂꯩꯕꯥꯛ ꯑꯁꯤꯅ ꯀꯔꯤ ꯐꯪꯒꯅꯤ, ꯀꯔꯤ ꯀꯥꯟꯅꯒꯅꯤ ꯍꯥꯏꯕꯗꯨ ꯍꯥꯟꯅ ꯈꯟꯕ ꯇꯥꯏ꯫ ꯑꯍꯥꯟꯕꯗ, ꯖꯥꯇꯤ, ꯅꯦꯁꯟ ꯐꯥꯔꯁ ꯍꯥꯏꯕꯁꯤꯗꯒꯤ ꯍꯦꯟꯅ ꯆꯥꯎꯕ ꯂꯥꯏꯁꯣꯜ ꯑꯃ ꯂꯩꯇ꯭ꯔꯕꯅꯤ꯫ ꯂꯥꯏꯁꯣꯜ ꯑꯁꯤ ꯁꯣꯟꯗꯨꯅ ꯑꯩꯈꯣꯏ ꯚꯥꯔꯠ ꯃꯆꯥꯁꯤꯡꯅ ꯂꯩꯕꯥꯛ ꯑꯁꯤꯕꯨ ꯆꯥꯎꯈꯠꯍꯟꯒꯅꯤ, ꯏꯔꯣꯝꯗꯣꯝ ꯂꯦꯞꯆꯕ ꯉꯝꯍꯟꯒꯅꯤ꯫ ꯃꯌꯥꯝ ꯄꯨꯝꯅꯃꯛ 2024ꯗꯁꯨ ꯃꯥꯏ ꯄꯥꯛꯄꯒꯤ ꯃꯇꯣꯜ ꯂꯣꯝꯕꯤꯌꯨ꯫ ꯄꯨꯝꯅꯃꯛ ꯅꯥꯗ ꯌꯦꯛꯇꯅ ꯐꯤꯠ ꯑꯣꯏꯅ ꯅꯨꯡꯉꯥꯏꯅ ꯂꯩꯁꯤ꯫ ꯃꯁꯤ ꯑꯩꯍꯥꯛꯅ ꯅꯤꯖꯔꯤ꯫ 2024ꯗ ꯑꯩꯈꯣꯏ ꯑꯃꯨꯛ ꯍꯟꯅ ꯂꯩꯕꯥꯛ ꯑꯁꯤꯒꯤ ꯃꯤꯑꯣꯏꯁꯤꯡꯒꯤ ꯑꯅꯧꯕ ꯃꯥꯏ ꯄꯥꯛꯄꯁꯤꯡꯒꯤ ꯃꯇꯥꯡꯗ ꯅꯩꯅꯁꯤ꯫ ꯍꯟꯅ ꯍꯟꯅ ꯊꯥꯒꯠꯆꯔꯤ꯫